ꯍꯦꯜꯂꯣ ꯒꯥꯏꯁ, ꯑꯅꯧꯕ ꯆꯍꯤ ꯀꯨꯝꯖꯥ 2019ꯅ ꯂꯥꯛꯄꯁꯤꯗ ꯃꯃꯤ ꯃꯄꯥꯎꯒꯤ ꯇꯤꯝꯒꯤ ꯃꯥꯏꯀꯩꯗꯒꯤ ꯃꯤꯠꯌꯦꯡ ꯇꯥꯕꯤꯔꯤꯕ ꯄꯨꯝꯅꯃꯛꯀꯤ ꯃꯐꯝꯗ ꯌꯥꯏꯐ ꯄꯥꯎꯖꯦꯜ ꯄꯤꯖꯔꯤ ꯑꯃꯗꯤ ꯉꯁꯤꯒꯤ 51ꯔꯛꯁꯨꯕ ꯑꯦꯄꯤꯁꯣꯗ ꯑꯁꯤꯗ ꯇꯔꯥꯝꯅ ꯑꯣꯛꯆꯔꯤ꯫ ꯑꯗꯣꯝꯅ ꯂꯦꯞꯇꯅ ꯊꯥꯕꯤꯔꯛꯈꯤꯕ ꯐꯤꯗꯕꯦꯛ ꯑꯃꯗꯤ ꯁꯖꯦꯁꯟꯁꯤꯡꯒꯤꯗꯃꯛꯇꯁꯨ ꯄꯨꯝꯅꯃꯛꯄꯨ ꯊꯥꯒꯠꯆꯔꯤ꯫ ꯉꯁꯤꯒꯤ ꯊꯝꯖꯔꯤꯕ ꯃꯄꯥꯎꯁꯤꯡ ꯁꯝꯂꯞꯅ ꯊꯝꯖꯒꯦ꯫ ꯑꯍꯥꯟꯕ ꯃꯄꯥꯎ ꯑꯣꯏꯅ ꯊꯝꯖꯔꯤꯕ ꯏꯔꯝꯗꯝ ꯑꯁꯤꯗꯁꯨ ꯅ꯭ꯌꯨ ꯌꯔ ꯁꯦꯂꯦꯕ꯭ꯔꯦꯁꯟ ꯄꯥꯡꯊꯣꯛꯈꯤꯕꯒꯤ ꯃꯄꯥꯎꯅꯤ꯫ ꯇꯝꯅꯂꯥꯏ ꯐꯤꯂꯝ ꯔꯤꯂꯤꯖ ꯇꯧꯈꯤꯕꯒꯤ ꯃꯄꯥꯎꯅ ꯑꯅꯤꯁꯨꯕ ꯑꯣꯏꯅ ꯊꯝꯖꯔꯤ꯫ ꯑꯦꯛꯇ꯭ꯔꯦꯁ ꯕꯂꯥ ꯍꯤꯖꯝꯅ ꯂꯤꯛꯂꯥꯒꯤ ꯑꯅꯧꯕ ꯀꯦꯂꯦꯟꯗꯔ ꯐꯣꯡꯕꯒꯤ ꯃꯄꯥꯎꯅ ꯑꯍꯨꯝꯁꯨꯕ ꯑꯣꯏꯅ ꯊꯝꯖꯔꯤ꯫ ꯑꯃꯗꯤ ꯃꯩꯇꯥꯟ ꯑꯔꯥꯕ ꯍꯥꯏꯅ ꯃꯤꯡꯊꯣꯟꯕ ꯐꯤꯂꯝ ꯑꯃ ꯄꯨꯊꯣꯛꯅꯕ ꯍꯣꯠꯅꯔꯤꯕꯒꯤ ꯃꯄꯥꯎꯅ ꯉꯁꯤꯒꯤ ꯑꯔꯣꯏꯕ ꯑꯣꯏꯅ ꯊꯝꯖꯔꯤ꯫ ꯁꯣ ꯐꯣꯛꯁ, ꯑꯅꯧꯕ ꯆꯍꯤ 2019ꯕꯨ ꯇꯔꯥꯝꯅ ꯑꯣꯛꯆꯕꯒꯤ ꯅ꯭ꯌꯨ ꯌꯔ ꯁꯦꯂꯦꯕ꯭ꯔꯦꯠ ꯇꯧꯈꯤꯕꯒꯤ ꯃꯄꯥꯎ ꯑꯁꯤ ꯃꯤꯠꯌꯦꯡ ꯇꯥꯃꯤꯟꯅꯁꯤ꯫ ꯀꯨꯝꯖꯥ 2018ꯅ ꯑꯩꯈꯣꯏ ꯄꯨꯝꯅꯃꯛꯄꯨ ꯇꯨꯡꯑꯣꯏꯅꯔꯝ ꯆꯠꯈ꯭ꯔꯕ ꯃꯇꯨꯡ, ꯑꯅꯧꯕ ꯆꯍꯤ ꯀꯨꯝꯖꯥ 2019ꯅ ꯂꯥꯛꯄꯕꯨ ꯃꯥꯂꯦꯝ ꯁꯤꯟꯕ ꯊꯨꯡꯅ ꯃꯈꯜ ꯀꯌꯥꯒꯤ ꯊꯧꯔꯝꯒ ꯂꯣꯏꯅꯅ ꯍꯔꯥꯎ ꯇꯌꯥꯝꯅ ꯑꯣꯛꯅꯔꯤ꯫ ꯏꯔꯝꯗꯝ ꯑꯁꯤꯗꯁꯨ ꯇꯣꯉꯥꯟ ꯇꯣꯉꯥꯟꯕ ꯃꯐꯝ ꯀꯌꯥꯗ ꯆꯥꯛꯆꯥ ꯍꯩꯖꯥꯟꯅꯕ ꯑꯃꯗꯤ ꯏꯁꯩ ꯅꯣꯡꯃꯥꯏꯒꯤ ꯑꯣꯏꯕ ꯊꯧꯔꯝ ꯀꯌꯥ ꯄꯥꯡꯊꯣꯛꯇꯨꯅ ꯑꯅꯧꯕ ꯆꯍꯤ ꯀꯨꯝꯖꯥ 2019ꯕꯨ ꯇꯔꯥꯝꯅ ꯑꯣꯛꯅꯔꯤ ꯑꯃꯗꯤ ꯑꯅꯧꯕ ꯀꯨꯝꯖꯥ ꯑꯁꯤꯅ ꯏꯔꯝꯗꯝ ꯑꯁꯤꯗ ꯏꯪ ꯇꯞꯄ, ꯇꯪꯗꯨ ꯂꯩꯇꯥꯕ, ꯅꯨꯡꯁꯤ ꯆꯥꯟꯅꯕ ꯑꯃꯗꯤ ꯅꯨꯡꯉꯥꯏ ꯌꯥꯏꯐꯕ ꯄꯨꯔꯛꯀꯅꯤ ꯍꯥꯏꯕꯒꯤ ꯊꯥꯖꯕꯁꯨ ꯊꯝꯅꯔꯤ꯫ ꯃꯌꯣꯟ ꯆꯣꯡꯍꯟꯕ ꯑꯣꯏꯔꯁꯅꯨ, ꯀꯨꯝꯖꯥ 2019ꯅ ꯃꯤꯄꯨꯝ ꯈꯨꯗꯤꯡꯅ ꯊꯃꯣꯏ ꯇꯤꯡꯅ ꯈꯣꯏꯗꯥꯅ ꯄꯥꯝꯅꯔꯤꯕ ꯇꯪꯗꯨ ꯂꯩꯇꯥꯕ ꯈꯨꯟꯅꯥꯏ ꯑꯃꯒꯤ꯫ ꯑꯅꯧꯕ ꯆꯍꯤꯅ ꯂꯥꯛꯄꯁꯤꯗ ꯅꯍꯥ ꯑꯃ ꯑꯣꯏꯅ ꯀꯔꯤ ꯐꯥꯎꯕꯤꯒꯦ? ꯃꯤꯍꯥꯠ ꯃꯤꯄꯨꯟ ꯌꯥꯎꯗꯅ ꯅꯨꯡꯁꯤ ꯆꯥꯟꯅꯅ ꯀꯩꯅꯣ ꯂꯩꯃꯤꯟꯅꯕꯗꯣ ꯑꯗꯨ ꯄꯥꯝꯃꯦ꯫ ꯅꯍꯥ ꯑꯃ ꯑꯣꯏꯅ ꯂꯝꯗꯝ ꯑꯁꯤ ꯌꯥꯝ ꯆꯥꯎꯈꯠꯅꯅ ꯅꯨꯡꯁꯤ ꯆꯥꯟꯅꯅ ꯂꯩꯃꯤꯟꯅꯅꯤꯡꯉꯦ꯫ ꯐꯖꯈ꯭ꯔꯕ ꯃꯐꯝ ꯖꯒꯥꯁꯤꯗ ꯑꯩꯈꯣꯏꯅ ꯆꯥꯔꯨ ꯊꯛꯎꯕꯒꯤ ꯀꯣ, ꯆꯥꯅ ꯊꯛꯅꯕ ꯄꯣꯔꯛꯏꯕ ꯄ꯭ꯂꯥꯁꯇꯤꯛ, ꯑꯗꯒꯤꯗꯤ ꯑꯦꯅꯤ ꯃꯤꯠꯀꯤꯗꯕꯨ ꯑꯣꯏꯔꯁꯨ ꯑꯩꯈꯣꯏꯒꯤ ꯑꯁꯦꯝ ꯑꯀꯥꯏ ꯐꯠꯇ ꯍꯥꯎꯗꯤ ꯃꯌꯥꯝ ꯍꯨꯟꯗꯣꯛꯄꯁꯦ, ꯃꯁꯤꯁꯦ ꯃꯐꯝ ꯆꯥꯅ ꯑꯩꯈꯣꯏ ꯗꯁꯕꯤꯟꯒꯨꯝꯕ ꯑꯃ ꯁꯤꯖꯤꯟꯅꯔꯒ ꯃꯐꯝ ꯆꯥꯅ ꯊꯝꯕꯤꯕ, ꯃꯐꯝ ꯆꯥꯅ ꯇꯧꯔꯒꯗꯤ ꯍꯦꯟꯅ ꯐꯖꯕ ꯃꯁꯛ ꯊꯣꯛꯄ ꯑꯃ ꯑꯣꯏꯒꯗ꯭ꯔꯥ? ꯑꯅꯧꯕ ꯆꯍꯤꯁꯦ ꯂꯥꯛꯄꯁꯤꯗ ꯃꯌꯥꯝꯁꯦ ꯑꯩꯈꯣꯏꯒꯤ ꯑꯩꯈꯣꯏ ꯄꯤꯁ ꯍꯥꯏꯇꯥꯔꯦꯀꯣ, ꯈꯠꯅ ꯆꯩꯅꯕ ꯌꯥꯎꯗꯕ, ꯄꯥꯔꯇꯤꯃꯛꯇ ꯇꯧꯔꯒꯁꯨ ꯏꯪ ꯆꯤꯛꯅ ꯐꯦꯃꯤꯂꯤ ꯅꯨꯡꯂꯤ ꯍꯥꯏ ꯄꯨꯟꯕꯁꯦ ꯑꯩꯈꯣꯏ ꯌꯥꯝ ꯄꯥꯝꯖꯩ꯫ ꯁꯤ ꯅ꯭ꯌꯨ ꯌꯔꯒꯤ ꯑꯩꯈꯣꯏ ꯁꯦꯛꯃꯥꯏꯗ ꯂꯥꯛꯏꯕ ꯏꯆꯤꯟ ꯏꯅꯥꯎꯁꯤꯡꯁꯦ, ꯁꯤ ꯌꯥꯝ ꯐꯩ, ꯌꯥꯝ ꯅꯨꯡꯁꯤ꯫ ꯑꯗꯣ ꯇꯧꯒꯗꯕ ꯃꯩꯇꯩ ꯉꯥꯛꯇꯅꯤ꯫ ꯃꯩꯇꯩ ꯅꯠꯇꯕ ꯑꯇꯣꯞꯄ ꯀꯝꯃꯨꯅꯤꯇꯤꯁꯨ ꯂꯩꯔꯤꯕ ꯃꯅꯤꯄꯨꯔꯗ꯫ ꯃꯣꯏꯁꯨ ꯂꯥꯛꯑꯒ ꯁꯤꯗ ꯐꯖꯅ ꯄꯤꯛꯅꯤꯛ ꯂꯥꯛꯍꯟꯅꯤꯡꯕ ꯄꯥꯝꯃꯤ꯫ ꯑꯩꯈꯣꯏꯁꯨ ꯃꯣꯏ ꯂꯝꯗ ꯆꯠꯄꯗ ꯑꯀꯤ ꯑꯈꯪ ꯌꯥꯎꯗꯅ ꯐꯖꯅ ꯆꯠꯂꯒ ꯇꯧꯕꯗꯣ ꯄꯥꯝꯃꯤ꯫ ꯑꯩꯈꯣꯏꯒꯤ ꯑꯅꯧꯕ ꯁꯔꯀꯥꯔ ꯍꯧꯖꯤꯛ ꯂꯩꯔꯤꯁꯦ, ꯍꯧꯖꯤꯛ ꯍꯧꯖꯤꯛ ꯄꯥꯜꯂꯤꯁꯦ, ꯃꯣꯏꯅ ꯆꯤꯡꯗ ꯆꯠꯂ ꯆꯠꯂꯒ ꯄ꯭ꯔꯣꯃꯤꯁ ꯃꯌꯥꯝ ꯑꯃ ꯇꯧꯔꯝꯃꯦ ꯍꯧꯒꯠꯂꯛꯄꯗ, ꯑꯗꯨ ꯄ꯭ꯔꯦꯛꯇꯤꯀꯦꯜ ꯑꯣꯏꯅ ꯑꯣꯟꯊꯣꯛꯄꯤꯕꯗꯣ ꯑꯩ ꯄꯥꯝꯃꯤ꯫ ꯃꯅꯤꯄꯨꯔꯁꯦ ꯁꯣꯝꯒꯤ ꯃꯤꯠꯌꯦꯡꯗ ꯌꯦꯡꯕꯤꯕꯗ ꯅꯨꯄꯤꯒꯤ ꯑꯣꯏꯅ ꯁꯦꯐ ꯑꯣꯏꯕ ꯁ꯭ꯇꯦꯠꯅꯦꯅ ꯂꯧꯕꯤꯕ꯭ꯔꯥ? ꯑꯗꯨꯒ ꯂꯥꯛꯀꯗꯧꯔꯤꯕ ꯆꯍꯤꯁꯤꯗ ꯀꯔꯤ ꯑꯍꯦꯟꯕ ꯇꯧꯍꯟꯅꯤꯡꯉꯤ? ꯍꯧꯖꯤꯛꯇꯤ ꯑꯗꯨꯝ ꯁꯦꯐ ꯑꯣꯏꯌꯦꯅ ꯈꯟꯖꯩꯀꯣ꯫ ꯑꯗꯨꯕꯨ ꯑꯩꯈꯣꯏꯗ ꯌꯥꯝꯅ ꯍꯥꯏꯗꯣꯛꯇꯕꯗꯤ ꯌꯥꯝ ꯂꯩꯀꯣ꯫ ꯑꯗꯨꯕꯨ ꯑꯗꯨꯁꯨ ꯍꯥꯏꯗꯣꯛꯍꯟꯅꯤꯡꯉꯤ, ꯑꯗꯨꯝ ꯗꯤꯁꯀ꯭ꯂꯣꯁ ꯇꯧꯍꯟꯅꯤꯡꯉꯤ ꯅꯨꯄꯤꯅ ꯑꯣꯏꯅ ꯃꯣꯏ ꯑꯄꯥꯝꯕ ꯄꯥꯝꯗꯕ꯫ ꯑꯩꯈꯣꯏꯅ ꯁꯤꯗ ꯎꯕꯁꯤꯅ ꯈꯔꯗꯪꯅꯤꯀꯣ, ꯏꯝꯐꯥꯜ ꯃꯅꯨꯡꯁꯤꯗ꯫ ꯈꯔ ꯍꯥꯏꯗꯕ ꯂꯝꯗꯗꯤ ꯌꯥꯝꯅ ꯅꯨꯄꯤꯁꯦ ꯌꯥꯝꯅ ꯍꯟꯊꯅ ꯈꯔ ꯊꯝꯕꯤ, ꯑꯗꯨ ꯇꯧꯍꯟꯅꯤꯡꯗꯦ꯫ ꯉꯁꯤ ꯆꯍꯤ ꯍꯧꯔꯛꯄꯒꯤ ꯃꯌꯥꯝꯅ ꯁꯤꯗ ꯍꯔꯥꯎ ꯅꯨꯡꯉꯥꯏꯗꯅ ꯇꯧꯔꯤꯕ ꯃꯌꯥꯝꯁꯦ, ꯆꯍꯤ ꯆꯍꯤ ꯈꯨꯗꯤꯡꯒꯤ ꯑꯐꯕ ꯅꯨꯡꯉꯥꯏꯕ, ꯆꯥꯎꯈꯠꯄ, ꯃꯅꯤꯄꯨꯔꯁꯦ ꯅꯨꯡꯉꯥꯏꯕ ꯄꯣꯔꯛꯄ ꯍꯥꯏꯕꯁꯦ ꯑꯣꯏꯔꯁꯅꯨ ꯍꯥꯏꯕ ꯋꯥꯍꯩꯁꯦ ꯁꯤ ꯊꯝꯖꯅꯤꯡꯉꯤ꯫ ꯈꯠꯅ ꯆꯩꯅ ꯂꯩꯇꯕ, ꯑꯋꯥ ꯑꯅꯥ ꯅꯨꯡꯉꯥꯏꯅ ꯂꯩꯕ, ꯑꯋꯥ ꯑꯅꯥ ꯂꯩꯇꯕ ꯑꯗꯨ ꯑꯣꯏꯍꯟꯅꯤꯡꯉꯦ꯫ ꯑꯔꯥꯟꯕ ꯍꯥꯏꯕ ꯄꯣꯠꯁꯦ ꯂꯣꯏꯅꯃꯛ ꯊꯥꯗꯣꯛꯑꯒ ꯂꯥꯛꯀꯗꯧꯔꯤꯕ 2019ꯁꯤꯗ ꯑꯩꯈꯣꯏꯒꯤ ꯌꯥꯝꯅ ꯑꯐꯕ, ꯅꯨꯡꯉꯥꯏꯕ, ꯌꯥꯏꯐꯕ, ꯁꯥꯟꯇꯤ ꯂꯩꯕ, ꯇꯪꯗꯨ ꯂꯩꯇꯥꯅ ꯂꯩꯕ ꯃꯅꯤꯄꯨꯔ ꯑꯃ ꯍꯥꯏꯕꯗꯣ ꯉꯁꯤꯗꯒꯤ ꯑꯣꯏꯔꯁꯅꯨ꯫ ꯑꯅꯧꯕ ꯖꯨꯒꯀꯤ ꯑꯅꯧꯕ ꯑꯁꯥ ꯄꯨꯗꯨꯅ ꯂꯥꯛꯂꯣ ꯅꯍꯥꯔꯣꯜ, ꯂꯥꯛꯂꯣ ꯅꯍꯥꯔꯣꯜ, ꯁꯦꯝꯂꯁꯤ ꯑꯅꯧꯕ ꯁꯪꯁꯥꯔ꯫ ꯌꯥꯔꯦ꯫ ꯑꯅꯧꯕ ꯍꯥꯏꯁꯤꯃꯛꯇꯕꯨ ꯑꯅꯧꯕꯅꯤ꯫ ꯑꯅꯧꯕ new challenges, new memories, new opportunities, ꯑꯗꯨꯝꯕ ꯃꯌꯥꯝꯗꯣ, ꯑꯦꯕ꯭ꯔꯤꯊꯤꯡ ꯅ꯭ꯌꯨ꯫ ꯑꯗꯩ ꯍꯥꯟꯅ ꯃꯃꯥꯡꯗ ꯇꯧꯈꯤꯕ ꯃꯌꯥꯝꯗꯨꯗꯒꯤ ꯍꯦꯟꯅ we can strive to improve ourselves, go on to do better things, experience better things, better life. ꯑꯗꯨꯕꯨ with that optimism, with that hope, ꯑꯗꯨꯒꯤ we celebrate the coming of the new year. ꯇꯁꯦꯡꯕꯅꯤ, ꯑꯔꯤꯕ ꯆꯍꯤ 2018ꯅ ꯐꯠꯇꯕ ꯄꯨꯝꯕ ꯄꯨꯈꯤꯗꯨꯅ 2019ꯅ ꯏꯔꯝꯗꯝ ꯑꯁꯤꯗ ꯇꯪꯗꯨ ꯂꯩꯇꯥꯕ, ꯅꯨꯡꯉꯥꯏ ꯌꯥꯏꯐꯕ ꯁꯣꯏꯗꯅ ꯄꯨꯔꯛꯂꯁꯅꯨ꯫ ꯍꯧꯖꯤꯛ ꯑꯃꯨꯛ ꯇꯝꯅꯂꯥꯏ ꯍꯥꯏꯅ ꯃꯤꯡꯊꯣꯟꯕ ꯑꯣꯖꯥ ꯖꯤꯇꯦꯟ ꯁꯉꯥꯏꯒꯤ ꯃꯅꯤꯄꯨꯔꯤ ꯐꯤꯆꯔ ꯐꯤꯜꯝꯒꯤ ꯄ꯭ꯔꯤꯃꯤꯌꯔ ꯁꯣ ꯎꯠꯈꯤꯕꯒꯤ ꯃꯄꯥꯎ ꯑꯁꯤ ꯃꯤꯠꯌꯦꯡ ꯇꯥꯕꯤꯌꯨ꯫ ꯒꯤꯇꯥꯟꯖꯂꯤ ꯐꯤꯜꯝꯁ ꯄ꯭ꯔꯗꯛꯁꯟꯒꯤ ꯕꯦꯅꯔ ꯃꯈꯥꯗ ꯏꯖꯧ ꯐꯤꯜꯝꯁꯅ ꯈꯨꯗꯣꯜ ꯇꯝꯗꯨꯅ ꯇꯝꯅꯂꯥꯏ ꯍꯥꯏꯅ ꯃꯤꯡꯊꯣꯟꯕ ꯃꯅꯤꯄꯨꯔꯤ ꯐꯤꯆꯔ ꯐꯤꯜꯝ ꯑꯃ ꯍꯧꯈ꯭ꯔꯕ ꯀꯨꯝꯖꯥ 2018ꯒꯤ ꯗꯤꯁꯦꯝꯕꯔ 30ꯗ ꯍꯧꯅꯕꯤ ꯃꯇꯨꯡ ꯏꯟꯅ ꯎꯁꯥ ꯁꯤꯅꯦꯃꯥ ꯍꯣꯜꯗ ꯄ꯭ꯔꯤꯃꯤꯌꯔ ꯁꯣ ꯎꯠꯇꯨꯅ ꯃꯤꯌꯥꯝꯗ ꯈꯨꯗꯣꯜ ꯇꯝꯈ꯭ꯔꯦ꯫ ꯔꯇꯟꯂꯥꯏ, ꯁ꯭ꯌꯥꯝ ꯀꯤꯁꯣꯔ, ꯔꯥꯍꯨꯜ, ꯁꯨꯚꯥꯁ, ꯁꯥꯃꯨ, ꯁꯄꯅꯥ, ꯀ꯭ꯔꯤꯇꯤ ꯑꯃꯗꯤ ꯕꯤꯟꯗꯤꯌꯥꯅꯆꯤꯡꯕ ꯀꯌꯥꯅ ꯃꯃꯤꯔꯣꯏꯁꯤꯡ ꯑꯣꯏꯅ ꯁꯛꯇꯝ ꯂꯥꯡꯂꯤꯕ ꯐꯤꯜꯝ ꯑꯁꯤꯗ ꯁꯅꯥꯖꯥꯎꯕ ꯑꯃꯗꯤ ꯔꯣꯖꯦꯟ ꯑꯅꯤꯅ ꯀꯦꯃꯦꯔꯥꯒꯤ ꯁꯤꯟꯊꯥ ꯄꯥꯡꯂꯤ, ꯏꯗꯤꯇꯔꯒꯤ ꯊꯧꯗꯥꯡꯅ ꯕꯥꯂꯦꯁꯣꯔꯅ ꯂꯧꯔꯤ꯫ MSLE ꯐꯤꯜꯝꯁꯀꯤ ꯁ꯭ꯇꯨꯗꯤꯑꯣꯗ ꯄ꯭ꯔꯣꯁꯦꯁ ꯇꯧꯗꯨꯅ ꯒꯤꯇꯥꯟꯖꯂꯤꯅ ꯄꯨꯊꯣꯛꯂꯤꯕ ꯐꯤꯜꯝ ꯑꯁꯤ ꯖꯤꯇꯦꯟ ꯁꯉꯥꯏꯒꯤ ꯋꯥꯔꯤ, ꯁ꯭ꯀ꯭ꯔꯤꯟ ꯄ꯭ꯂꯦ ꯑꯃꯗꯤ ꯂꯝꯖꯤꯡ ꯂꯝꯇꯥꯛ ꯃꯈꯥꯗ ꯄꯥꯟꯈꯠꯄꯅꯤ꯫ ꯂꯦꯞꯄ ꯂꯩꯇꯅ ꯆꯦꯟꯊꯔꯛꯂꯤꯕ ꯃꯅꯤꯄꯨꯔꯤ ꯁꯤꯅꯦꯃꯥꯒꯤ ꯏꯆꯦꯜꯅꯤ꯫ ꯇꯝꯅꯂꯥꯏ ꯁꯣꯏꯗꯅ ꯃꯤꯌꯥꯝꯅ ꯄꯥꯝꯅꯕ ꯃꯥꯏ ꯄꯥꯛꯄ ꯐꯤꯜꯝ ꯑꯣꯏꯁꯅꯨ꯫ And now it's time for a short break. We will be back soon. Keep watching Impact TV. Welcome back. ꯑꯗꯣꯝꯅ ꯃꯤꯠꯌꯦꯡ ꯇꯥꯕꯤꯔꯤꯕ ꯑꯁꯤ ꯏꯝꯄꯦꯛ ꯇꯤꯚꯤꯗ ꯁꯟꯗꯣꯛꯆꯔꯤꯕ ꯃꯃꯤ ꯃꯄꯥꯎꯅꯤ꯫ ꯕ꯭ꯔꯦꯛꯀꯤ ꯃꯇꯨꯡ ꯑꯁꯤꯗ ꯍꯧꯖꯤꯛ ꯃꯤꯠꯌꯦꯡ ꯇꯥꯃꯤꯟꯅꯁꯤ ꯁꯛꯅꯥꯏꯔꯕꯤ ꯑꯦꯛꯇ꯭ꯔꯦꯁ ꯕꯂꯥ ꯍꯤꯖꯝꯅ ꯂꯤꯛꯂꯥ ꯕꯦꯀꯔꯤꯒꯤ ꯑꯅꯧꯕ ꯆꯍꯤ 2019ꯒꯤ ꯀꯦꯂꯦꯟꯗꯔ ꯔꯤꯂꯤꯁ ꯇꯧꯈꯤꯕꯒꯤ ꯃꯄꯥꯎ꯫ ꯊꯥꯡꯖꯝ ꯑꯦꯒ꯭ꯔꯣ ꯏꯟꯗꯁꯇ꯭ꯔꯤꯁ ꯄ꯭ꯔꯥꯏꯚꯦꯠ ꯂꯤꯃꯤꯇꯦꯗꯀꯤ ꯃꯤꯌꯥꯝꯅ ꯊꯣꯏꯅ ꯂꯤꯛꯂꯥ ꯕꯦꯀꯔꯤ ꯍꯥꯏꯅ ꯈꯪꯅꯔꯤꯕ ꯕꯦꯀꯔꯤ ꯑꯁꯤꯒꯤ ꯑꯅꯧꯕ ꯆꯍꯤ ꯀꯨꯝꯖꯥ 2019ꯒꯤ ꯀꯦꯂꯦꯟꯗꯔ ꯃꯃꯥꯡ ꯆꯍꯤꯒꯤ ꯗꯤꯁꯦꯝꯕꯔ 29ꯗ ꯁꯒꯣꯜꯕꯟ ꯃꯩꯅꯣ ꯂꯩꯔꯛꯇ ꯂꯩꯕ ꯑꯥꯎꯠꯂꯦꯠꯇ ꯐꯣꯡꯈ꯭ꯔꯦ꯫ ꯀꯦꯂꯦꯟꯗꯔ ꯐꯣꯡꯕꯒꯤ ꯊꯧꯔꯝ ꯑꯗꯨꯗ ꯏꯔꯝꯗꯝ ꯑꯁꯤꯒꯤ ꯁꯛꯅꯥꯏꯔꯕꯤ ꯃꯃꯤꯔꯣꯏ ꯑꯃꯗꯤ ꯂꯤꯛꯂꯥꯒꯤ ꯕ꯭ꯔꯥꯟ ꯑꯦꯝꯕꯦꯁꯦꯗꯔ ꯑꯣꯏꯔꯤꯕꯤ ꯕꯂꯥ ꯍꯤꯖꯝ ꯑꯃꯗꯤ ꯀꯝꯄꯅꯤ ꯑꯁꯤꯒꯤ ꯃꯦꯅꯦꯖꯤꯡ ꯗꯤꯔꯦꯛꯇꯔ ꯇꯤ.ꯑꯦꯆ. ꯖꯣꯏꯀꯨꯃꯥꯔꯅꯆꯤꯡꯕ ꯀꯌꯥꯅ ꯁꯔꯨꯛ ꯌꯥꯈꯤ꯫ ꯊꯧꯔꯝꯒꯤ ꯃꯅꯨꯡ ꯆꯟꯅ ꯆꯍꯤ ꯑꯁꯤꯒꯤ ꯑꯣꯏꯅ ꯄꯥꯡꯊꯣꯛꯈꯤꯕ ꯂꯤꯛꯂꯥ ꯁꯦꯜꯐꯤ ꯀꯣꯟꯇꯦꯁꯠꯀꯤ ꯃꯀꯣꯛ ꯃꯊꯪ ꯇꯥꯔꯕꯁꯤꯡꯗꯁꯨ ꯃꯅꯥ ꯃꯊꯨꯝꯁꯤꯡ ꯂꯥꯟꯊꯣꯛꯈꯤ꯫ ꯀꯦꯂꯦꯟꯗꯔ ꯍꯥꯏꯕꯁꯤꯁꯨ ꯇꯉꯥꯏ ꯐꯗꯕ ꯑꯃꯅꯤ, ꯃꯊꯪꯒꯤ ꯕꯥꯏ ꯕꯥꯏ ꯇꯥꯡ ꯀꯌꯥꯗ ꯇꯥꯏ ꯈꯪꯅꯕ꯫ ꯍꯧꯖꯤꯛ ꯑꯃꯨꯛ ꯂꯧꯈꯠꯆꯔꯤꯕ ꯉꯁꯤꯒꯤ ꯑꯔꯣꯏꯕ ꯃꯄꯥꯎ, ꯃꯁꯥꯒꯤ ꯆꯍꯤ 16 ꯈꯛꯇ ꯉꯥꯏꯔꯤꯕ ꯂꯨꯀꯥꯅꯟꯅ ꯗꯤꯔꯦꯛꯁꯟ ꯄꯤꯗꯨꯅ ꯃꯩꯇꯥꯟ ꯑꯔꯥꯕ ꯍꯥꯏꯅ ꯃꯤꯡꯊꯣꯟꯕ ꯐꯤꯜꯝ ꯑꯃ ꯄꯨꯊꯣꯛꯅꯕ ꯍꯣꯠꯅꯔꯤꯕꯒꯤ ꯃꯄꯥꯎ ꯑꯁꯤ ꯃꯤꯠꯌꯦꯡ ꯇꯥꯃꯤꯟꯅꯁꯤ꯫ ꯃꯩꯇ꯭ꯔꯝ ꯃꯪꯂꯦꯝ ꯑꯩꯒꯤ ꯄꯥꯕꯅꯤ꯫ ꯔꯥꯖꯀꯨꯃꯥꯔꯤ ꯀꯃꯂꯥꯁꯅꯥ ꯐꯤꯜꯝꯁꯅ ꯈꯨꯗꯣꯜ ꯇꯝꯗꯨꯅ ꯆꯍꯤ 16 ꯈꯛꯇ ꯉꯥꯏꯔꯤꯕ ꯂꯨꯀꯥꯅꯟ ꯈꯦꯇ꯭ꯔꯤꯃꯌꯨꯝꯒꯤ ꯂꯝꯖꯤꯡ ꯂꯝꯇꯥꯛ ꯃꯈꯥꯗ ꯃꯩꯇꯥꯟ ꯑꯔꯥꯕ ꯍꯥꯏꯅ ꯃꯤꯡꯊꯣꯟꯕ ꯃꯅꯤꯄꯨꯔꯤ ꯐꯤꯆꯔ ꯐꯤꯜꯝ ꯑꯃ ꯄꯨꯊꯣꯛꯅꯅꯕ ꯍꯣꯠꯅꯔꯤ꯫ ꯁꯦꯟ ꯁꯒꯣꯜꯁꯦꯝꯒꯤ ꯋꯥꯔꯤꯗ ꯌꯨꯝꯐꯝ ꯑꯣꯏꯗꯨꯅ ꯕꯤꯃꯜ ꯈꯦꯇ꯭ꯔꯤꯃꯌꯨꯝꯅ ꯄꯨꯊꯣꯛꯂꯤꯕ ꯐꯤꯜꯝ ꯑꯁꯤꯗ ꯇꯈꯦꯜꯂꯝꯕꯝ ꯇꯤꯀꯦꯟꯅ ꯃ꯭ꯌꯨꯖꯤꯛꯀꯤ ꯊꯧꯗꯥꯡ ꯂꯧꯗꯨꯅ ꯁꯦꯟ ꯁꯒꯣꯜꯁꯦꯝ ꯑꯃꯗꯤ ꯂꯨꯀꯥꯅꯟ ꯈꯦꯇ꯭ꯔꯤꯃꯌꯨꯝ ꯑꯅꯤꯅ ꯁꯩꯔꯥꯡꯕ ꯁꯩꯍꯦꯛꯁꯤꯡ ꯑꯔꯕꯤꯟ ꯁꯣꯏꯕꯝ ꯑꯃꯗꯤ ꯅꯥꯎꯕꯣꯏ ꯑꯅꯤꯅ ꯁꯩꯁꯛ ꯇꯝꯂꯤ꯫ ꯕ꯭ꯔꯍ꯭ꯃꯆꯥꯔꯤꯃꯌꯨꯝ ꯙꯤꯁꯤꯔꯥꯖ, ꯑꯚꯤ ꯈꯨꯟꯗ꯭ꯔꯥꯛꯄꯝ, ꯑꯕꯦꯅꯥꯎ ꯏꯂꯥꯡꯕꯝ, ꯏꯙꯧ ꯂꯤꯂꯥꯕꯇꯤ ꯑꯃꯗꯤ ꯂꯣꯀꯦꯟꯅꯆꯤꯡꯕꯁꯤꯡꯅ ꯃꯃꯤꯔꯣꯏꯁꯤꯡ ꯑꯣꯏꯅ ꯁꯛꯇꯝ ꯂꯥꯡꯂꯤꯕ ꯐꯤꯜꯝ ꯑꯁꯤꯗ DOPꯒꯤ ꯊꯧ ꯏꯔꯣꯝ ꯃꯩꯄꯥꯛꯅ ꯄꯥꯡꯂꯤ ꯑꯃꯗꯤ ꯂꯨꯀꯥꯅꯟ ꯈꯦꯇ꯭ꯔꯤꯃꯌꯨꯝꯅ ꯏꯗꯤꯇꯔꯒꯤ ꯊꯧꯗꯥꯡꯁꯨ ꯂꯧꯔꯤ꯫ Hi guys, my name is Tenzing and welcome to Mami Mapao Candid Talk. ꯍꯟꯗꯛꯀꯤ ꯀꯦꯟꯗꯤꯗ ꯇꯣꯛ ꯁꯦꯁꯟ ꯑꯁꯤꯗ ꯃꯌꯥꯝꯒ ꯊꯦꯡꯅꯍꯟꯖꯒꯗꯧꯔꯤꯕ ꯑꯥꯔꯇꯤꯁ ꯑꯁꯤ ꯌꯥꯝꯅ ꯃꯃꯜ ꯌꯥꯝꯅ ꯂꯩꯔꯕ, ꯊꯦꯡꯅꯍꯟꯖꯅꯤꯡꯉꯥꯏ ꯃꯥꯡꯑꯣꯏꯅꯅ ꯃꯌꯥꯝꯗ ꯋꯥꯍꯪ ꯑꯝꯇꯪ ꯍꯪꯖꯒꯦ꯫ ꯍꯥꯏꯕꯗꯤ ꯃꯌꯥꯝꯅ ꯑꯗꯣꯝꯅ ꯀꯩ ꯍꯥꯏꯇꯥꯔꯦ, ꯑꯩꯈꯣꯏꯒꯤ ꯆꯍꯤ 13, 14 ꯁꯨꯒꯠꯂꯛꯄ ꯃꯇꯝꯗ ꯑꯗꯣꯝꯁꯦ ꯀꯔꯤ ꯋꯥꯈꯜꯂꯣꯟ ꯂꯩꯕꯤꯈꯤ, ꯀꯃꯥꯏꯅ ꯇꯧꯕꯤꯈꯤ ꯍꯥꯏꯕꯗꯣ ꯅꯤꯡꯁꯤꯡꯕꯤꯕ꯭ꯔꯥ? ꯅꯤꯡꯁꯤꯡꯕꯤꯗꯕ ꯇꯥꯔꯒꯗꯤ ꯍꯥꯏꯐꯦꯠꯇꯪ ꯔꯤꯃꯥꯏꯟꯗꯔ ꯑꯣꯏꯅ ꯑꯩꯈꯣꯏ ꯄꯨꯝꯅꯃꯛ ꯍꯥꯏꯇꯥꯔꯦꯀꯣ, ꯑꯩꯈꯣꯏꯁꯨ ꯃꯇꯝꯗꯨꯗ ꯂꯥꯏꯔꯤꯛ ꯄꯥꯕꯅꯤ ꯈꯪꯗꯦ, ꯉꯥꯎꯁꯤꯟꯅꯕꯅꯤ ꯈꯪꯗꯦ, ꯇꯤꯟ ꯑꯦꯖ ꯆꯪꯁꯤꯜꯂꯛꯄꯒꯤ ꯈꯤꯇꯪ ꯏꯃꯥꯟꯅꯕꯁꯤꯡꯒ ꯀꯣꯏꯕ ꯂꯥꯡꯕ ꯑꯗꯨ ꯇꯧꯅꯤꯡꯕꯗꯨꯅ ꯍꯦꯟꯅ ꯑꯣꯏꯈꯤ ꯍꯥꯏꯇꯥꯔꯦ꯫ ꯑꯩꯈꯣꯏꯒꯤ ꯑꯣꯏꯅꯗꯤ, ꯃꯌꯥꯝꯒꯤ ꯑꯣꯏꯅꯗꯤ ꯀꯃꯥꯏꯅ ꯇꯧꯕꯅꯣ ꯈꯪꯕꯤꯗꯦ꯫ ꯑꯗꯨꯕꯨ ꯉꯁꯤ ꯁ꯭ꯄꯦꯁꯦꯜ ꯒꯦꯁ ꯑꯣꯏꯅ ꯃꯌꯥꯝꯗ ꯊꯦꯡꯅꯍꯟꯖꯗꯧꯔꯤꯕꯁꯦ, ꯃꯇꯝ ꯑꯗꯨꯗ ꯖꯁ 13, 14 ꯌꯔꯁ ꯑꯗꯨꯗ ꯐꯤꯜꯝ ꯃꯦꯀꯤꯡꯒꯤ ꯂꯝꯁꯤꯗ ꯈꯣꯡꯗꯥꯔꯛꯇꯨꯅ ꯏꯚꯟ ꯑꯦꯋꯥꯔꯗ ꯋꯤꯅꯤꯡ, ꯀꯩ ꯍꯥꯏꯇꯥꯔꯦ, ꯑꯩꯈꯣꯏꯒꯤ ꯅꯣꯃꯤꯅꯦꯁꯟꯁ ꯃꯌꯥꯝꯗ ꯆꯟꯈ꯭ꯔꯕ ꯑꯗꯨꯒꯨꯝꯕ ꯑꯥꯔꯇꯤꯁ ꯑꯃꯅꯤ꯫ Please welcome Mr. Lukanand Khetrimayum. Hello. ꯇꯔꯥꯝꯅ ꯑꯣꯛꯆꯔꯤ꯫ Thank you, thank you, ꯃꯃꯤ ꯃꯄꯥꯎ ꯁꯨꯃꯥꯏꯅ ꯚꯤꯖꯤꯠ ꯇꯧꯕꯤꯔꯛꯄꯒꯤꯗꯃꯛ ꯊꯥꯒꯠꯆꯔꯤ꯫ ꯏꯍꯥꯟ ꯍꯥꯟꯅ ꯂꯨꯀꯥꯅꯟ, ꯀꯩ ꯍꯥꯏꯇꯥꯔꯦ, ꯃꯌꯥꯝꯅꯗꯤ ꯑꯗꯨꯝ ꯈꯪꯕꯤꯔꯝꯃꯅꯤ, ꯃꯌꯥꯝ ꯃꯁꯛ ꯌꯥꯝꯅ, like, for film making also, ꯑꯗꯨꯒ ꯑꯗꯣꯝꯒꯤ ꯂꯨꯛꯁꯀꯤ ꯑꯣꯏꯅꯁꯨ ꯃꯌꯥꯝ ꯐꯦꯃꯁ ꯑꯣꯏ ꯂꯩꯔꯕꯅꯤꯀꯣ꯫ ꯑꯗ ꯍꯧꯖꯤꯛꯀꯤ ꯂꯨꯀꯥꯅꯟꯁꯦ, ꯀꯩ ꯍꯥꯏꯇꯥꯔꯦ, ꯏꯁꯥꯒꯤ ꯑꯦꯖꯨꯀꯦꯁꯅꯦꯜ ꯕꯦꯛꯒ꯭ꯔꯥꯎꯟ, ꯑꯗꯨꯒ ꯏꯁꯥꯒꯤ ꯏꯃꯥ ꯏꯄꯥꯅ ꯀꯩꯗꯧꯕꯤꯔꯤꯒꯦ, ꯀꯃꯥꯏꯅ ꯐꯤꯂꯝꯒꯤ ꯂꯝꯁꯤꯗ ꯈꯣꯡꯗꯥꯔꯛꯄ, ꯑꯗꯨ ꯃꯇꯝꯗꯨꯗ ꯋꯥꯈꯜꯂꯣꯟꯁꯦ ꯀꯃꯥꯏꯅ ꯂꯥꯛꯄꯤꯈꯤꯒꯦ, ꯑꯗꯨꯒꯤ ꯃꯇꯥꯡꯗ ꯍꯥꯏꯐꯦꯠꯇꯪ ꯍꯥꯏꯕꯤꯔꯛꯎ꯫ ꯑꯍꯥꯟꯕꯗ, thank you so much, ꯁꯨꯃꯥꯏꯅ ꯃꯃꯤ ꯃꯄꯥꯎ ꯁꯨꯃꯥꯏꯅ ꯂꯥꯛꯄꯤꯕꯒꯤꯗꯃꯛꯇ꯫ ꯍꯧꯖꯤꯛ ꯍꯧꯖꯤꯛ ꯑꯩ ꯀ꯭ꯂꯥꯁ 11 ꯃꯥꯔꯤꯌꯥ ꯃꯣꯟꯇꯦꯁꯣꯔꯤ ꯁꯤꯅꯤꯌꯔ ꯁꯦꯀꯦꯟꯗꯔꯤ ꯁ꯭ꯀꯨꯜ ꯀꯣꯏꯔꯦꯡꯒꯩꯗ ꯇꯝꯖꯔꯤ꯫ ꯑꯩꯒꯤ ꯄꯣꯛꯄ ꯄꯥꯕꯨꯡꯒꯤ ꯃꯤꯡꯅ ꯕꯤꯃꯜ ꯈꯦꯇ꯭ꯔꯤꯃꯌꯨꯝ ꯀꯧꯖꯩ, ꯑꯗꯨꯒ ꯑꯩꯒꯤ ꯏꯃꯥꯒꯤ ꯃꯤꯡꯅ ꯗꯣꯛꯇꯔ ꯁꯨꯖꯥ ꯑꯦꯂꯥꯡꯕꯝ꯫ ꯐꯤꯂꯝꯗ ꯗꯥꯏꯅꯤꯡ ꯍꯧꯔꯛꯄꯁꯦ ꯁꯤ ꯆꯍꯤꯁꯤꯗꯒꯤ ꯍꯧꯔꯛꯄꯅꯤꯁꯦ ꯑꯩ ꯂꯩꯇ꯭ꯔꯦ ꯑꯗꯨꯝ꯫ ꯍꯥꯏꯗꯤ ꯑꯗꯨꯝ ꯑꯉꯥꯡ ꯑꯣꯏꯔꯤꯀꯥꯟꯗ ꯀꯦꯃꯦꯔꯥ ꯑꯃ ꯄꯥꯏꯔꯒ ꯑꯗꯨꯝ ꯅꯝꯕ ꯍꯧꯔꯛꯑꯦ꯫ ꯁꯨꯃꯥꯏꯅ ꯑꯗꯨꯝ ꯀꯩꯅꯣ, ꯀꯝꯄ꯭ꯌꯨꯇꯔ ꯃꯃꯥꯡ ꯐꯝꯃꯒ ꯏꯗꯤꯠ ꯇꯧꯕ ꯁꯨꯃꯥꯏꯅ ꯑꯗꯨꯝ ꯇꯧ ꯂꯩꯔꯦꯁꯦ꯫ ꯈꯩꯁ, ꯑꯗꯨꯒ ꯍꯧꯔꯛꯄꯁꯤ ꯁꯨꯃꯥꯏꯅꯗꯤ ꯄ꯭ꯔꯣꯐꯦꯁꯅꯦꯜ ꯑꯣꯏꯅꯗꯤ ꯍꯧꯖꯔꯛꯄ ꯑꯩꯉꯣꯟꯗ ꯈꯨꯗꯣꯡꯆꯥꯕ ꯂꯩꯖꯈꯤꯗꯦ꯫ ꯑꯉꯥꯡ ꯌꯥꯝ ꯄꯤꯛꯏꯕ, ꯌꯥꯝ ꯄꯤꯛꯏ ꯍꯧꯖꯤꯛꯇꯒꯤ ꯍꯦꯟꯅ꯫ ꯑꯗꯨꯀꯥꯟꯗ ꯁꯨꯃꯥꯏꯅ ꯄ꯭ꯔꯣꯐꯦꯁꯅꯦꯜ ꯑꯣꯏꯅꯗꯤ ꯍꯧꯖꯔꯛꯇꯦ꯫ ꯑꯗꯨꯀꯥꯟꯗ ꯑꯩ ꯃꯣꯕꯥꯏꯜ ꯐꯣꯟ ꯑꯩꯈꯣꯏ ꯕꯕꯥꯗꯒꯤ ꯍꯧꯔꯛꯄꯅ, ꯕꯕꯥꯅ ꯃꯣꯕꯥꯏꯜ ꯐꯣꯟ ꯑꯃ ꯄꯥꯏꯔꯝꯃꯦ ꯅꯍꯥꯟꯋꯥꯏ, ꯅꯣꯀꯤꯌꯥꯒꯤ꯫ ꯑꯗꯨꯀꯥꯟꯗꯅ ꯃꯥꯏ ꯃꯣꯕꯥꯏꯜ ꯐꯣꯟꯗꯨꯗꯒꯤ ꯑꯩꯁꯦ ꯀꯥꯞꯄ ꯍꯧꯔꯛꯄꯅꯦ꯫ ꯑꯗꯨꯀꯥꯟꯗ ꯁꯨꯃꯥꯏꯅ ꯐꯤꯂꯝ ꯁꯨꯃꯥꯏꯅ ꯀꯥꯏꯔꯛꯏ, ꯁꯤꯒꯤ ꯑꯁꯥꯁꯤꯗꯤ ꯎꯔꯝꯗꯦ꯫ ꯑꯗꯨꯀꯥꯟꯗ ꯑꯩꯅ ꯈꯜꯂꯤꯁꯦ ꯁꯨꯃꯥꯏꯅ ꯀꯦꯃꯦꯔꯥ ꯑꯃ ꯄꯥꯏꯔꯒ ꯀꯩꯅꯣ ꯅꯝꯕ ꯉꯝꯖꯅꯕ ꯑꯗꯨꯃꯥꯏꯅ ꯑꯗꯨꯗꯪ ꯈꯜꯂꯝꯃꯦ꯫ ꯑꯗꯨꯗ ꯑꯩꯅ ꯅꯤꯡꯁꯤꯡꯕ ꯍꯥꯏꯇꯥꯔꯗꯤ, ꯑꯉꯥꯡ ꯑꯣꯏꯔꯤꯀꯥꯟꯗ ꯉꯁꯥꯏꯒꯤ ꯑꯩꯅ ꯏꯟꯁꯄꯥꯌꯔ ꯇꯧꯔꯛꯄ ꯄꯣꯠꯁꯦ ꯌꯥꯝ ꯌꯥꯝ ꯂꯩꯀꯣ꯫ ꯑꯗꯨꯗ ꯑꯩ ꯈꯤꯇꯪ ꯍꯧꯔꯛꯄꯁꯤꯗ, ꯑꯗꯨꯗ ꯑꯩ ꯍꯧꯖꯤꯛ ꯅꯤꯡꯁꯤꯡꯖꯕꯗ ꯉꯁꯥꯏꯒꯤ ꯑꯩꯈꯣꯏꯅ ꯀꯩꯅꯣ ꯀꯦꯃꯦꯔꯥꯒꯤ ꯑꯩꯈꯣꯏꯅ ꯅꯍꯥꯟꯋꯥꯏ ꯅꯣꯀꯤꯌꯥꯒꯤ ꯐꯣꯟꯗ ꯑꯩꯈꯣꯏ ꯕꯇꯟ ꯑꯍꯨꯝꯈꯛ ꯌꯥꯎꯔꯛꯑꯦꯕ꯫ ꯑꯃꯅ ꯀꯩꯅꯣ ꯔꯦꯀꯣꯔꯠ ꯕꯇꯟꯅꯦ, ꯑꯗꯒꯤ ꯄꯣꯖ ꯕꯇꯟꯅꯦ, ꯁ꯭ꯇꯣꯞ ꯕꯇꯟꯅꯦ꯫ ꯑꯗꯨꯒ ꯍꯥꯏꯔꯤꯕ ꯑꯩꯈꯣꯏ ꯔꯦꯀꯣꯔꯠ ꯑꯍꯨꯝꯁꯦ ꯑꯩꯈꯣꯏꯅ ꯁꯤꯖꯤꯟꯅꯔꯒ ꯑꯦꯅꯤ ꯚꯤꯗꯤꯑꯣ ꯀ꯭ꯂꯤꯞ ꯑꯃ ꯅꯝꯕꯗ ꯑꯩꯈꯣꯏꯅ ꯔꯦꯀꯣꯔꯠ ꯇꯧꯔꯒ ꯄꯣꯖ ꯇꯧꯔꯒ ꯑꯃꯨꯛ ꯑꯩꯈꯣꯏꯅ, ꯑꯗꯨꯒ ꯑꯣꯕꯖꯦꯛ ꯑꯃ ꯊꯝꯃꯦꯅ, ꯑꯗꯨꯒ ꯍꯧꯖꯤꯛꯀꯤ ꯑꯩꯈꯣꯏꯅ ꯄꯣꯖ ꯇꯧꯔꯒ ꯑꯣꯕꯖꯦꯛꯇꯣ ꯂꯧꯊꯣꯛꯑꯒ ꯑꯃꯨꯛ ꯀꯟꯇꯤꯅ꯭ꯌꯨ ꯇꯧꯔꯒ ꯁ꯭ꯇꯣꯞ ꯇꯧꯕꯗ ꯉꯁꯥꯏꯒꯤ ꯍꯧꯖꯤꯛꯀꯤ ꯍꯥꯏꯔꯤꯕ ꯍꯧꯖꯤꯛꯀꯤ ꯐꯪꯁꯟ ꯑꯍꯨꯝ ꯁꯤꯖꯤꯟꯅꯔꯒ ꯁꯤꯡꯒꯜ ꯇ꯭ꯔꯦꯛꯇ ꯌꯦꯡꯕꯗ ꯉꯁꯥꯏ ꯑꯣꯕꯖꯦꯛꯁꯦ ꯃꯥꯡꯕ ꯃꯥꯟꯒꯅꯤꯕ꯫ ꯁꯤ ꯄꯣꯠ ꯑꯗꯨꯀꯥꯟꯗ ꯁꯝꯋꯦꯔ ꯑꯩꯉꯣꯟꯗ ꯗꯦꯕꯂꯞ ꯇꯧꯈꯠꯂꯛꯑꯦ꯫ ꯁꯤ ꯇꯧꯈꯠꯂꯛꯄꯁꯤꯅ ꯑꯩꯉꯣꯟꯗ ꯍꯦꯟꯅ ꯐꯤꯂꯝꯁꯦ ꯈꯪꯅꯤꯡꯕ ꯄꯣꯛꯂꯛꯑꯦ, ꯄꯦꯁꯟ ꯑꯃ ꯑꯩꯉꯣꯟꯗ ꯕꯤꯜꯗꯞ ꯇꯧꯈꯠꯂꯛꯄ꯫ ꯑꯗꯨꯗꯒꯤ ꯁꯨꯝ ꯃꯣꯕꯥꯏꯜ ꯐꯣꯟꯗ ꯅꯝꯕ ꯁꯨꯝ ꯍꯧꯔꯛꯑꯦ꯫ ꯑꯗꯒꯤ ꯃꯊꯪ ꯃꯊꯪ ꯀꯦꯃꯦꯔꯥ ꯇꯧ ꯈꯣꯠꯇꯅ ꯈꯪꯍꯧꯗ꯭ꯔꯦ, ꯑꯩꯁꯨ ꯒ꯭ꯌꯥꯟ ꯇꯥꯍꯧꯗ꯭ꯔꯦ꯫ ꯑꯩ ꯈꯪꯍꯧꯗ꯭ꯔꯦ꯫ ꯃꯊꯪ ꯃꯊꯪ, ꯑꯗꯩ ꯑꯦꯋꯥꯔꯗꯁꯨ ꯃꯌꯥꯝ ꯃꯊꯪ ꯃꯊꯪ ꯑꯗꯨꯝ ꯃꯤꯡ ꯆꯟꯁꯤꯜꯂꯛꯑꯦꯀꯣ꯫ ꯍꯥꯏꯗꯤ ꯉꯁꯥꯏꯒꯤ ꯌꯥꯝ ꯀ꯭ꯔꯤꯌꯦꯇꯤꯞ ꯑꯣꯏꯕ ꯑꯥꯏꯗꯤꯌꯥ ꯃꯆꯥ ꯑꯃꯈꯛꯇꯒꯤ ꯌꯥꯝ ꯄꯦꯁꯅꯦꯠ ꯑꯣꯏꯕ ꯏꯁꯥꯒꯤ ꯄꯦꯁꯟ ꯑꯃ ꯑꯣꯟꯈꯤꯕ ꯍꯥꯏꯇꯥꯔꯦ꯫ ꯑꯗꯣ ꯍꯧꯖꯤꯛ ꯏꯍꯥꯟ ꯍꯥꯟꯅ ꯃꯌꯥꯝꯅ ꯈꯪꯅꯔꯛꯏꯁꯦ ꯉꯁꯥꯏꯒꯤ ꯅꯋꯥ ꯑꯩꯈꯣꯏꯕꯨ ꯍꯥꯏꯔꯤꯕ ꯑꯩꯈꯣꯏꯒꯤ ꯁꯣꯔꯠ ꯗꯣꯀꯨꯃꯦꯟꯇꯔꯤ ꯐꯤꯂꯝ ꯑꯁꯤꯗ ꯅꯣꯃꯤꯅꯦꯁꯟꯁꯨ ꯆꯟꯈ꯭ꯔꯦ SVSꯀꯤꯀꯣ꯫ ꯑꯗꯣ ꯃꯁꯤꯒꯤ ꯃꯇꯥꯡꯁꯤꯅ ꯑꯥꯏꯗꯤꯌꯥꯁꯤꯅ ꯀꯃꯥꯏꯅ ꯍꯧꯔꯛꯈꯤꯕꯅꯣ, ꯑꯗꯨꯒ ꯄꯦꯔꯦꯟꯁꯅꯁꯨ ꯌꯥꯝ ꯁꯞꯄꯣꯔꯠ ꯇꯧꯕ ꯑꯣꯏꯅ ꯎꯏꯀꯣ꯫ ꯑꯗꯣ ꯄꯦꯔꯦꯟꯁꯁꯤꯡꯒꯤ ꯀꯌꯥꯃꯨꯛ ꯈꯨꯠ ꯂꯩꯈꯤꯒꯦ ꯃꯇꯥꯡꯁꯤꯗ, ꯁ꯭ꯇꯣꯔꯤꯁꯇ ꯑꯣꯏꯔꯁꯨ ꯅꯠꯇ꯭ꯔꯒ ꯃꯁꯤ ꯊꯦꯡꯅꯈꯤꯕ ꯗꯤꯐꯤꯀꯜꯇꯤꯁ ꯃꯌꯥꯝꯗꯣ? ꯑꯍꯥꯟꯕꯗ ꯑꯩꯅ ꯁꯨꯃꯥꯏꯅ ꯍꯧꯖꯔꯛꯄꯁꯦ ꯉꯁꯥꯏ ꯀꯩꯅꯣꯁꯦ, ꯇꯦꯂꯤꯄ꯭ꯂꯦꯒꯨꯝꯕ ꯃꯆꯥ ꯃꯆꯥ ꯅꯝꯕꯗ ꯑꯗꯨꯃꯥꯏꯅ ꯍꯧꯔꯛꯄꯅꯦ꯫ ꯐꯥꯔꯁ ꯑꯦꯛꯁꯄꯣꯖꯔ ꯑꯩꯅ ꯐꯪꯈꯤꯕꯁꯦ ꯑꯁꯦꯡꯕ ꯁꯛꯇꯝ ꯑꯃꯅ ꯑꯩꯅ ꯅꯤꯉꯣꯜ ꯆꯥꯛꯀꯧꯕꯒꯤ ꯇꯦꯂꯤꯄ꯭ꯂꯦ ꯑꯃ ꯅꯝꯈꯤ, ꯑꯩꯅ ꯆꯍꯤ 12 ꯁꯨꯕꯗ꯫ ꯑꯗꯨꯅ ꯑꯩ ꯐꯥꯔꯁ ꯑꯩꯒꯤ ꯃꯦꯗꯤꯌꯥ ꯃꯌꯥꯝ ꯏꯟꯇꯔꯦꯛꯁꯟ ꯇꯧ ꯉꯝꯕ, ꯑꯗꯩ ꯑꯩꯁꯦ ꯑꯩꯒꯤ ꯇꯧꯖꯔꯤꯕ ꯄꯣꯠꯁꯦ ꯑꯩꯅ ꯃꯌꯥꯝꯗ ꯎꯠꯆꯕ ꯉꯝꯕ ꯑꯣꯏꯈꯤ ꯑꯗꯨꯒꯤ ꯐꯤꯂꯝ ꯇꯦꯂꯤꯄ꯭ꯂꯦꯗꯨꯅ꯫ ꯅꯦꯛꯁꯇ ꯃꯊꯪ ꯃꯊꯪ ꯁꯨꯝ ꯑꯩꯈꯣꯏ ꯕꯕꯥ ꯍꯣꯏ ꯃꯌꯥꯝ ꯁꯞꯄꯣꯔꯠ ꯇꯧꯕꯤꯕꯗꯒꯤ, ꯑꯗꯒꯤꯗꯤ ꯑꯩꯈꯣꯏ ꯕꯕꯥ ꯍꯣꯏ ꯃꯌꯥꯝꯅ ꯁꯞꯄꯣꯔꯠ ꯇꯧꯕꯗ ꯑꯩ ꯁꯤ ꯌꯧꯔꯛꯏꯁꯦ꯫ ꯅꯠꯇ ꯇꯥꯔꯗꯤ ꯑꯗꯨꯝ ꯑꯩꯁꯨ ꯑꯗꯨꯝ ꯄꯥꯝꯕ ꯑꯗꯨꯝ ꯇꯣꯛꯈꯤꯕꯁꯨ ꯌꯥꯏ꯫ ꯑꯗꯣ ꯐꯦꯃꯤꯂꯤ ꯁꯨꯃꯥꯏꯅ ꯌꯥꯝ ꯁꯞꯄꯣꯔꯠ ꯇꯧꯕꯤꯔꯛꯄꯅꯤꯅ ꯑꯩꯅꯁꯨ ꯍꯦꯟꯅ ꯄꯥꯝꯕꯗꯨ ꯑꯣꯏꯔꯨꯕꯅꯤꯅ ꯑꯩꯅ ꯁꯨꯃꯥꯏꯅ ꯅꯝꯊꯔꯛꯑꯦ ꯃꯊꯪ ꯃꯊꯪ꯫ ꯑꯩꯅ ꯕꯕꯥ ꯍꯣꯏ ꯃꯌꯥꯝ ꯇꯧꯔꯒ ꯀꯦꯃꯦꯔꯥꯃꯦꯟ ꯑꯃ ꯅꯦꯛꯄ ꯃꯊꯪ ꯅꯝꯃꯛꯄꯁꯤꯗ ꯅꯋꯥ ꯑꯩꯈꯣꯏꯕꯨꯁꯦ ꯂꯥꯛꯄꯅꯦ꯫ ꯅꯋꯥ ꯑꯩꯈꯣꯏꯕꯨꯁꯦ ꯑꯩꯈꯣꯏꯒꯤ ꯆꯦ ꯇꯣꯟꯊꯣꯏ, ꯗꯥ ꯁꯗꯥꯅꯟꯗ, ꯃꯅꯤꯄꯨꯔꯒꯤ ꯌꯥꯝꯅ ꯃꯃꯤꯡ ꯂꯩꯔꯕ ꯑꯥꯔꯇꯤꯁ ꯃꯌꯥꯝꯅ ꯑꯦꯛ ꯇꯧꯕꯤ꯫ ꯁꯤꯒꯤ ꯁꯣꯔꯠ ꯐꯤꯂꯝꯁꯦ ꯗꯦꯕꯂꯞ ꯇꯧꯔꯛꯄꯁꯦ ꯑꯩꯈꯣꯏꯒꯤ ꯍꯧꯖꯤꯛ ꯑꯣꯖꯥ ꯑꯃꯈꯛ ꯂꯩ, ꯁꯨꯔꯆꯟꯗ꯭ꯔꯅ, ꯃꯍꯥꯛꯅꯁꯨ ꯑꯩꯈꯣꯏꯁꯦ, ꯃꯥꯏꯁꯦ ꯐꯤꯖꯤꯛꯁ ꯑꯣꯖꯥꯅꯦ꯫ ꯑꯗꯣ ꯑꯌꯥꯝꯕꯅ ꯑꯩꯒꯤ ꯑꯣꯖꯥ ꯃꯌꯥꯝꯁꯦ ꯇꯨꯏꯁꯟ ꯇꯧꯗꯤ ꯂꯥꯛꯑꯦ, ꯑꯗꯣ ꯇꯨꯏꯁꯟꯁꯦ ꯑꯗꯨꯝ ꯄꯨꯡꯈꯥꯏ ꯄꯨꯡꯈꯥꯏꯗꯪ ꯇꯧꯋꯦ꯫ ꯄꯨꯡꯈꯥꯏ ꯑꯃꯅ ꯐꯤꯂꯝ ꯋꯥꯔꯤ ꯁꯥꯟꯅꯔ ꯇꯣꯛꯄ ꯑꯗꯨꯝ ꯌꯥꯎꯋꯦ꯫ ꯑꯗꯣ ꯃꯣꯏꯁꯨ ꯑꯗꯨꯝ ꯑꯩ ꯑꯗꯨꯝ ꯆꯤꯡꯁꯤꯜꯂꯦ ꯍꯥꯏꯇꯥꯔꯦ꯫ ꯑꯗꯣ ꯍꯧꯖꯤꯛꯀꯤ ꯁꯥꯔ ꯁꯨꯔꯆꯟꯗ꯭ꯔ ꯍꯥꯏꯁꯦ ꯃꯥ ꯑꯗꯨꯝ ꯏꯁꯩ ꯇꯝꯕ ꯍꯧꯈ꯭ꯔꯦ ꯁꯤ ꯂꯥꯛꯑꯝꯕꯗꯒꯤ꯫ ꯐꯤꯖꯤꯛꯁ ꯇꯥꯛꯑꯝꯕꯅꯦ, ꯍꯧꯖꯤꯛꯇꯤ ꯏꯁꯩ ꯑꯣꯏꯅ ꯁꯛꯈ꯭ꯔꯦ꯫ ꯑꯗꯨꯛꯀꯤ ꯃꯇꯤꯛ ꯑꯩꯈꯣꯏꯁꯨ ꯑꯥꯔꯠ ꯂꯣꯏ ꯄꯥꯝꯅꯕꯅꯤꯅ ꯑꯗꯨꯝ ꯁꯝꯅꯕ ꯌꯥꯗꯕ ꯍꯥꯏꯇꯥꯔꯦ꯫ ꯍꯦꯛ ꯁꯝꯅꯔꯒ ꯑꯗꯨꯝ ꯄꯨꯟ ꯄꯨꯟ ꯆꯪꯃꯤꯟꯅꯩ꯫ ꯑꯗꯣ ꯁꯨꯃꯥꯏꯅ ꯁꯨꯝ ꯑꯩꯈꯣꯏ ꯋꯥꯈꯜ ꯁꯨꯃꯥꯏꯅ ꯁꯣꯔꯠ ꯐꯤꯂꯝ ꯑꯃ ꯍꯥꯏꯅꯕꯁꯤꯗ ꯑꯩꯈꯣꯏ ꯑꯥꯏꯗꯤꯌꯥꯁꯦ ꯑꯩꯅ ꯁꯤꯌꯔ ꯇꯧꯅꯔꯒ ꯑꯗꯨꯗꯒꯤ ꯂꯥꯛꯄꯅꯦ꯫ ꯂꯥꯛꯑꯀꯥꯟꯁꯤꯗ ꯃꯥ ꯁꯨꯝ ꯇꯨꯏꯁꯟ ꯁꯨꯝ ꯆꯠꯄ ꯑꯗꯨꯝ ꯊꯦꯡꯅꯔꯛꯄ ꯈꯣꯠꯄ ꯍꯥꯏꯇꯥꯔꯦ꯫ ꯁꯨꯃꯥꯏꯅ ꯑꯉꯥꯡ ꯁꯨꯃꯥꯏꯅ ꯇꯧꯋꯦ ꯈꯣꯠꯂꯦ ꯍꯥꯏꯕꯁꯤꯗ ꯑꯩꯅ ꯏꯟꯁꯄꯥꯌꯔ ꯇꯧꯍꯜꯂꯒ ꯑꯩꯅ ꯁ꯭ꯇꯣꯔꯤꯁꯦ ꯕꯤꯜ ꯑꯞ ꯇꯧꯍꯜꯂꯛꯄꯅꯦ꯫ ꯑꯗꯨꯀꯥꯟꯗ ꯆꯦ ꯇꯣꯟꯊꯣꯏꯅ ꯑꯩꯅ ꯑꯦꯄ꯭ꯔꯣꯆ ꯃꯌꯥꯝ ꯇꯧꯔꯒ ꯑꯗꯨꯃꯥꯏꯅ ꯅꯝꯈꯤ꯫ ꯑꯗꯨ ꯁꯣꯔꯠ ꯐꯤꯂꯝꯗꯣ HPSꯇ ꯑꯣꯐꯤꯁꯤꯌꯦꯜ ꯁꯦꯂꯦꯛ ꯇꯧꯕꯤꯔꯦ, ꯑꯣꯅꯔꯁꯨ ꯇꯧꯕꯤꯔꯦ ꯃꯣꯏ ꯐꯦꯁꯇꯤꯚꯦꯜꯗ꯫ ꯑꯗꯨꯒ ꯃꯤꯅ ꯌꯥꯝꯅ ꯑꯦꯄ꯭ꯔꯤꯁꯤꯌꯦꯠ ꯇꯧꯕ ꯐꯤꯂꯝ ꯑꯃ ꯑꯣꯏꯈꯤ꯫ ꯀꯩꯒꯤꯅꯣ ꯍꯥꯏꯔꯀꯥꯟꯗ ꯑꯉꯥꯡꯗ ꯑꯩꯈꯣꯏꯅ ꯂꯥꯏꯔꯤꯛ ꯂꯥꯏꯔꯤꯛ ꯈꯛꯇꯪ ꯍꯥꯏꯕꯁꯦ ꯐꯠꯇꯦ ꯍꯥꯏꯕꯁꯦ, ꯉꯁꯥꯏ ꯁꯥꯟꯅꯍꯟꯕ, ꯍꯦꯜꯗꯤ ꯂꯥꯏꯐ ꯑꯃ ꯑꯉꯥꯡꯗ ꯄꯤꯕꯁꯦ ꯐꯩ ꯍꯥꯏꯕꯁꯤ ꯋꯥꯈꯜꯂꯣꯟꯗ ꯄꯤꯕꯤꯈꯤꯕ ꯁꯣꯔꯠ ꯐꯤꯂꯝ ꯑꯃꯈꯛꯅꯤ꯫ ꯌꯥꯝ ꯆꯥꯎꯈ꯭ꯔꯕ ꯑꯥꯏꯗꯤꯌꯥꯁꯦ ꯑꯩꯈꯣꯏꯅ ꯏꯁꯥꯅ ꯆꯍꯤ 12, 14 ꯁꯨꯔꯤꯉꯩꯗ ꯂꯥꯛꯏꯅꯤꯀꯣ꯫ ꯃꯇꯝꯗꯨꯗ ꯏꯁꯥꯁꯦ ꯀꯩ ꯍꯥꯏꯇꯥꯔꯦ, ꯏꯃꯥꯟꯅꯕꯁꯤꯡꯒ ꯆꯠꯂꯒ ꯀꯣꯏꯔꯨꯒꯦ, ꯑꯁ ꯂꯥꯡꯉꯨꯒꯦ, ꯀꯩ ꯍꯥꯏꯇꯥꯔꯦ, ꯌꯥꯎꯁꯪꯒꯤꯒ ꯀꯣꯏꯔꯨꯒꯦ, ꯊꯥꯕꯜ ꯆꯣꯡꯉꯨꯒꯦ, ꯑꯗꯨꯃꯥꯏꯅ ꯇꯧꯒꯦ ꯁꯨꯛꯈꯟ ꯈꯟꯕꯤꯔꯛꯇꯕ꯭ꯔꯥ? ꯅꯠꯇ꯭ꯔꯒꯅ ꯖꯁ ꯌꯥꯝ ꯃꯦꯆ꯭ꯌꯣꯔ ꯑꯣꯏꯅ ꯍꯧꯔꯛꯄꯒꯨꯝ ꯇꯧꯋꯤ꯫ ꯁꯤꯒꯤꯁꯦ ꯀꯃꯥꯏꯅ ꯕ꯭ꯔꯣꯞ ꯑꯞ ꯇꯧꯔꯤꯅꯤ? ꯁꯤ ꯏꯁꯥꯒꯤ ꯃꯅꯨꯡꯗ ꯈꯤꯇꯪ ꯁꯤꯀ꯭ꯔꯦꯠ ꯑꯣꯏꯕ ꯑꯃ ꯂꯩꯔꯝꯒꯗꯧ ꯃꯥꯜꯂꯦ, ꯃꯌꯥꯝꯅ ꯈꯤꯇꯪ ꯇꯥꯛꯄꯤꯔꯝꯃꯨꯕ꯫ ꯑꯗꯨꯝ ꯍꯧꯔꯛꯑꯦ꯫ ꯊꯥꯕꯜꯁꯨ ꯑꯗꯨꯝ ꯃꯈꯣꯟ ꯇꯥꯕ ꯌꯥꯗꯕꯁꯨ ꯌꯥꯎꯋꯦ꯫ ꯑꯗꯣ ꯅꯍꯥꯟꯋꯥꯏ ꯑꯉꯥꯡ ꯀꯥꯟꯗ ꯇꯁꯦꯡꯅ ꯊꯥꯕꯜ ꯆꯣꯡꯕꯁꯨ ꯍꯩꯔꯛꯇꯦꯕ꯫ ꯑꯗꯣ ꯑꯩꯈꯣꯏ ꯀꯩꯁꯥꯝꯄꯥꯠꯇ ꯑꯍꯥꯟꯕ ꯑꯩꯅ ꯈ꯭ꯋꯥꯏ ꯐꯥꯔꯁ ꯇꯥꯏꯝ ꯆꯣꯡꯕꯗ ꯑꯗꯨꯝ ꯍꯪꯉꯣꯏ ꯆꯣꯡꯕ ꯑꯗꯨꯝ ꯇꯧꯋꯦ꯫ ꯍꯥꯏꯗꯤ ꯑꯗꯨꯁꯨ ꯐꯥꯏꯅꯦꯜ ꯐꯤꯂꯝ ꯃꯅꯨꯡꯗ ꯏꯗꯤꯇꯤꯡ ꯁꯨꯃꯥꯏꯅ ꯄꯨꯜꯂ ꯂꯥꯛꯄꯅꯤꯅ ꯈꯤꯇꯪ ꯄꯕ꯭ꯂꯤꯛ ꯁ꯭ꯄꯦꯁꯇ ꯊꯣꯛꯂꯛꯄꯁꯤꯗꯀꯣ, ꯉꯁꯥꯏ ꯏꯗꯤꯇꯤꯡ ꯉꯁꯥꯏꯒꯤ ꯄ꯭ꯔꯤꯃꯤꯌꯔ ꯄ꯭ꯔꯣꯒꯨꯝꯕ ꯁꯨꯝ ꯎ ꯂꯩꯕꯁꯨ ꯌꯥꯎꯋꯦꯕ꯫ ꯑꯩ ꯁꯨꯝ ꯈꯔ ꯀꯟꯇꯤꯅ꯭ꯌꯨ ꯇꯧꯔ ꯅꯝꯃꯛꯄꯅꯤꯅ꯫ ꯑꯗꯣ ꯁꯤꯁꯦ ꯑꯗꯨꯝ ꯍꯧꯔꯛꯑꯦ ꯑꯩꯉꯣꯟꯗꯁꯨ, ꯆꯠꯅꯤꯡꯕ ꯀꯣꯏꯅꯤꯡꯕ ꯑꯗꯨꯝ ꯒꯥꯔꯤ ꯇꯣꯡꯅꯤꯡꯕ ꯍꯧꯔꯛꯑꯦ꯫ ꯍꯧꯅꯤꯡ ꯇꯥꯔꯁꯨ ꯉꯁꯥꯏꯒꯤ ꯈꯤꯇꯪ ꯏꯁꯥ ꯏꯇꯣꯝꯇ ꯑꯩꯁꯦ ꯃꯌꯥꯝ ꯃꯃꯥꯡꯗ ꯁꯦꯕꯥ ꯇꯧꯕ ꯑꯃ ꯑꯣꯏꯅꯤꯡꯕꯅꯤꯅ ꯁꯨꯃꯥꯏꯅ ꯆꯒꯠ ꯆꯒꯠ ꯌꯥꯝꯅ ꯇꯧꯕꯁꯦ ꯏꯁꯥꯒꯤ, ꯍꯥꯏꯗꯤ ꯑꯩꯁꯨ ꯃꯌꯥꯝꯒꯤ ꯁꯦꯕꯥ ꯇꯧꯗꯣꯏꯅꯤꯅ ꯑꯩꯅ ꯌꯥꯝ ꯂꯥꯡ ꯈꯣꯠ ꯇꯧ ꯇꯥꯔꯗꯤ ꯑꯩꯉꯣꯟꯗꯒꯤ ꯃꯌꯥꯝ, ꯑꯩꯉꯣꯟꯗ ꯍꯦꯟꯅ ꯌꯪ ꯑꯣꯏꯕ ꯃꯌꯥꯝ ꯑꯃ ꯑꯩꯉꯣꯟꯗ ꯏꯟꯁꯄꯥꯌꯔ ꯇꯧꯕ ꯌꯥꯎꯔꯛ ꯇꯥꯔꯗꯤ, "ꯑꯦ, ꯗꯥ ꯂꯨꯀꯥꯟ ꯁꯨꯃꯥꯏ ꯁꯨꯃꯥꯏꯅ ꯐꯤꯂꯝ ꯅꯝꯃꯤꯁꯦ ꯃꯥꯗꯧꯅ ꯑꯩꯁꯨ ꯅꯝꯅꯤꯡꯉꯛꯑꯦ, ꯑꯗꯣ ꯃꯥ ꯌꯥꯝ ꯆꯒꯠ ꯆꯒꯠ ꯂꯥꯡ ꯂꯩ, ꯃꯥꯗꯤ ꯇꯜꯂꯦ" ꯀꯥꯏ ꯍꯥꯏꯕꯗꯣ ꯑꯩꯉꯣꯟꯗ ꯁꯨꯝ ꯏꯟꯁꯄꯥꯌꯔ ꯇꯧꯍꯟꯅꯤꯡꯕ ꯑꯐꯕ ꯋꯦꯗ꯫ ꯂꯥꯡꯁꯨ ꯂꯥꯡꯒꯗꯣ, ꯂꯥꯡꯕ ꯍꯥꯏꯔꯒ ꯊꯥꯕꯜ ꯆꯣꯡꯉꯒ ꯍꯦꯛꯇ ꯂꯥꯡꯕꯅꯤ ꯍꯥꯏꯕ ꯅꯠꯆꯗꯕꯀꯣ, ꯃꯇꯥꯡ ꯃꯇꯝ ꯅꯥꯏꯅ ꯇꯧꯍꯟꯅꯤꯡꯉꯦ꯫ ꯃꯇꯝꯗꯨꯗꯗꯤ ꯍꯧꯗꯤ ꯍꯧꯔꯛꯑꯦ, ꯍꯧꯔꯛ ꯇꯥꯔꯁꯨ ꯐꯤꯂꯝꯗꯅ ꯍꯦꯟꯅ ꯄꯥꯝꯃꯨꯕꯅꯤꯅ ꯑꯗꯨꯝ ꯊꯥꯕꯜ ꯆꯣꯡꯕꯗ ꯃꯇꯝꯗꯣ ꯑꯗꯨꯝ ꯄꯨꯡꯈꯥꯏ ꯑꯃ ꯁꯨꯃꯥꯏꯅ ꯁꯝꯕꯅ ꯐꯕ꯭ꯔꯥꯅ ꯈꯜꯂꯛꯄ ꯌꯥꯎꯋꯦ꯫ ꯑꯗꯣ ꯆꯣꯡꯕꯁꯨ ꯑꯗꯨꯝ ꯆꯠꯂꯛꯑꯦ꯫ ꯑꯩꯈꯣꯏ ꯗꯥ ꯍꯣꯏ ꯃꯌꯥꯝ ꯄꯨꯊꯣꯛꯑꯒ, ꯑꯗꯣ ꯏꯃꯥꯟꯅꯕꯒꯗꯤ ꯌꯥꯝ ꯄꯥꯛꯅ ꯆꯠꯂꯛꯇ꯭ꯔꯦ꯫ ꯑꯩꯈꯣꯏ ꯐꯦꯃꯤꯂꯤ ꯑꯗꯨꯝ, ꯑꯩꯈꯣꯏ ꯕꯕꯥꯅ, ꯑꯩꯈꯣꯏ ꯃꯥꯅ, ꯑꯩꯈꯣꯏ ꯕꯥ ꯍꯣꯏ ꯌꯥꯝ ꯌꯥꯗꯦ ꯑꯗꯨꯃꯥꯏꯅ ꯆꯣꯡꯕꯗ, ꯊꯥꯕꯜꯒꯨꯝꯕ ꯇꯧꯕꯁꯦ꯫ ꯑꯗꯨꯅ ꯑꯩꯈꯣꯏ ꯗꯗꯥ ꯍꯣꯏ, ꯆꯦꯆꯦ ꯃꯌꯥꯝ ꯍꯧꯔꯒ ꯄꯨꯟ ꯄꯨꯟꯅ ꯆꯠꯃꯤꯟꯅꯕꯗꯤ ꯌꯥꯎꯔꯛꯑꯦ꯫ ꯑꯗꯣ ꯇꯁꯦꯡꯅ ꯀꯟꯇ꯭ꯔꯣꯜꯗꯤ ꯇꯧꯔꯛꯑꯦ꯫ ꯀꯩꯅꯣ ꯍꯥꯏꯔꯀꯥꯟꯗ ꯈꯤꯇꯪ ꯃꯤꯒꯤ ꯁꯦꯕꯥ ꯇꯧꯗꯣꯏꯅꯤꯅ ꯌꯥꯝꯅ ꯑꯗꯨꯃꯥꯏꯅ ꯆꯒꯠ ꯆꯒꯠ ꯉꯥꯎꯁꯟꯅꯕ ꯈꯣꯠꯄ, ꯍꯥꯏꯗꯤ ꯅꯨꯡꯗꯥꯡ ꯏꯇꯣꯝ ꯆꯠꯄ ꯍꯥꯏꯁꯦ ꯑꯩꯈꯣꯏ ꯏꯃꯥꯟꯅꯕ ꯃꯌꯥꯝ ꯍꯧꯅꯕꯁꯦ ꯒꯥꯔꯤ ꯑꯦꯛꯁꯤꯗꯦꯟ ꯊꯣꯛꯄ ꯌꯥꯏ ꯈꯣꯠꯄ ꯌꯥꯏ꯫ ꯑꯗꯨꯅ ꯁꯤ ꯃꯌꯥꯝꯁꯤ ꯌꯥꯝꯅ ꯈꯨꯗꯣꯡꯆꯥꯕ ꯂꯩꯕꯅꯤꯅ ꯁꯤꯗꯩꯗꯤ ꯁꯤ ꯄꯣꯠꯁꯤꯗ ꯑꯩꯅ ꯆꯪꯁꯤꯟꯈꯤ ꯇꯥꯔꯗꯤ ꯌꯥꯝꯅ ꯃꯤ ꯃꯌꯥꯝꯁꯤ, ꯂꯥꯏꯛ, ꯃꯤ ꯃꯌꯥꯝꯒꯤ ꯁꯦꯕꯥ ꯇꯧꯅꯤꯡꯉꯤꯅꯤꯅ ꯑꯩꯅ ꯑꯐꯠꯇꯕ ꯋꯦꯗ ꯄꯨꯕ ꯑꯣꯏꯅ ꯇꯥꯒꯗ꯭ꯔꯥꯅ ꯈꯟꯖꯕꯗꯒꯤ ꯑꯣꯏꯅ ꯇꯧꯕ꯫ ꯌꯥꯝ ꯆꯨꯝꯕ ꯋꯥꯈꯜꯂꯣꯟꯅꯤ꯫ ꯑꯗꯣ ꯀꯩ ꯍꯥꯏꯇꯥꯔꯦ, ꯑꯩꯈꯣꯏꯅ ꯃꯇꯝꯗꯨꯗ ꯑꯩꯈꯣꯏꯁꯨ ꯂꯣꯀꯥꯅꯟꯗꯧꯅ ꯋꯥꯈꯜꯁꯦ ꯇꯥꯔꯒ ꯐꯖꯅ ꯂꯩꯔꯝ ꯇꯥꯔꯗꯤ ꯑꯩꯈꯣꯏ ꯏꯃꯨꯡꯗ ꯆꯩ ꯆꯥꯈꯤꯕ ꯃꯌꯥꯝꯗꯣ ꯆꯥꯔꯝꯗꯕꯁꯨ ꯌꯥꯏꯀꯣ꯫ ꯍꯜꯂꯛꯑꯒ ꯆꯩꯅ ꯀꯟꯈꯤꯕ ꯃꯌꯥꯝꯗꯣ ꯏꯃꯥ ꯏꯄꯥꯅꯀꯣ꯫ ꯑꯗꯣ ꯍꯧꯖꯤꯛ ꯃꯦꯟ ꯑꯣꯏꯅ ꯉꯁꯤ ꯍꯧꯖꯤꯛꯀꯤ ꯌꯥꯝ ꯍꯣꯠ ꯇꯣꯄꯤꯛꯇ ꯂꯥꯛꯆꯒꯦ꯫ ꯂꯣꯀꯥꯅꯟꯒꯤ ꯏꯍꯥꯟ ꯍꯥꯟꯕ ꯐꯤꯆꯔ ꯐꯤꯂꯝ ꯑꯣꯏꯗꯣꯏꯔꯥ ꯍꯧꯖꯤꯛ ꯔꯤꯂꯤꯁ ꯇꯧꯗꯣꯏꯁꯦ, ꯃꯩꯇꯥꯟ ꯑꯔꯥꯕ? ꯑꯩ ꯐꯥꯔꯁ ꯀꯩꯅꯣ ꯐꯤꯆꯔ ꯐꯤꯂꯝ ꯑꯣꯏꯗꯣꯏꯅꯦ, ꯗꯦꯕ꯭ꯌꯨꯠ ꯇꯧꯗꯣꯏꯕ ꯑꯩ ꯁꯤꯒꯤ ꯀꯩꯅꯣ ꯐꯤꯆꯔ ꯐꯤꯂꯝꯁꯤꯗ, ꯃꯩꯇꯥꯟ ꯑꯔꯥꯕꯁꯤꯗ꯫ ꯃꯩꯇ꯭ꯔꯝ ꯃꯪꯂꯦꯝ ꯑꯩꯒꯤ ꯄꯥꯕꯅꯤ꯫ ꯃꯩꯇ꯭ꯔꯝ ꯑꯔꯥꯕ ꯑꯩꯅꯤ꯫ ꯃꯄꯥ ꯑꯃꯒꯤ ꯃꯔꯝꯗ ꯃꯆꯥ ꯑꯃꯅ ꯈꯪꯐꯝ ꯊꯣꯛꯄ ꯄꯨꯝꯅꯃꯛ ꯑꯩ ꯈꯪꯖꯩ꯫ ꯀꯣꯂꯣꯏꯗꯤ ꯑꯩꯒꯤ ꯑꯔꯥꯕ, ꯀꯣꯂꯣꯏꯗꯤ ꯑꯩꯒꯤ ꯑꯔꯥꯕ, ꯈꯪꯉꯨ ꯃꯩꯇꯥꯟꯅꯤ ꯑꯔꯥꯕ, ꯈꯪꯉꯨ ꯃꯩꯇꯥꯟꯅꯤ ꯑꯔꯥꯕ, ꯀꯤꯗꯦ ꯇꯧꯅꯤꯡꯕ ꯆꯥꯡꯌꯦꯡ꯫ ꯑꯗꯣ ꯑꯩ ꯁꯛꯁꯦ ꯐꯖꯕ꯭ꯔꯣ? ꯍꯣꯏꯅꯦ, ꯐꯖꯩꯅꯦ꯫ ꯄꯦꯟꯅ ꯑꯝꯇꯕꯨ ꯌꯦꯡꯒꯦꯅꯦ꯫ ꯑꯗꯣ ꯃꯤꯁ, ꯑꯩꯈꯣꯏ ꯄꯥꯕꯁꯨ ꯃꯁꯛ ꯐꯖꯩ, ꯑꯝꯇ ꯌꯦꯡꯉꯨ ꯂꯥꯎꯗꯅ꯫ ꯍꯦ꯫ ꯀꯥꯏꯗꯦ, ꯀꯥꯏꯗꯦ, ꯀꯥꯏꯗꯦ꯫ ꯏꯟꯇꯔꯦꯁꯇꯤꯡ ꯑꯣꯏꯀꯣ, ꯑꯩꯈꯣꯏꯅ ꯌꯦꯡꯕ ꯃꯇꯝꯗꯁꯨ ꯑꯉꯥꯡꯗꯨꯅ ꯃꯥꯒꯤ ꯐꯥꯗꯔꯒ ꯂꯩꯔꯤꯕ ꯔꯤꯂꯦꯁꯟ ꯍꯥꯏꯇꯥꯔꯦ, ꯑꯗꯨꯒ ꯁꯤꯒꯤ ꯁ꯭ꯇꯣꯔꯤ ꯂꯥꯏꯟꯁꯦ ꯑꯩꯈꯣꯏꯒꯤ ꯃꯅꯤꯄꯨꯔꯒꯤ ꯐꯤꯂꯝ ꯂꯥꯏꯟꯁꯤꯗ ꯂꯥꯛꯏꯁꯤꯁꯨ ꯌꯥꯝ ꯇꯣꯉꯥꯟꯕ ꯑꯥꯏꯗꯤꯌꯥ ꯑꯃꯅꯅꯦꯁꯨ ꯃꯌꯥꯝꯅꯁꯨ ꯌꯥꯕꯤꯔꯝꯒꯅꯤꯅ ꯈꯜꯂꯤ꯫ ꯁ꯭ꯇꯣꯔꯤꯁꯤꯅ ꯀꯃꯥꯏꯅ ꯂꯥꯛꯄꯤꯒꯦ, ꯑꯗꯨꯒ ꯍꯧꯖꯤꯛꯀꯤ ꯁꯤ ꯗꯥꯏꯔꯦꯛꯁꯟꯁꯦ ꯇꯧꯕ ꯃꯇꯝꯗ ꯐꯤꯆꯔ ꯐꯤꯂꯝ ꯍꯥꯏꯗꯤ ꯀꯩꯅꯣꯗꯨꯒ ꯗꯣꯀꯨꯃꯦꯟꯇ꯭ꯔꯤꯗꯒꯤ ꯁꯣꯔꯠ ꯐꯤꯂꯝꯗꯒꯤ ꯂꯥꯛꯏ, ꯑꯗꯨꯒ ꯐꯤꯆꯔ ꯐꯤꯂꯝ ꯑꯃ ꯅꯝꯃꯛꯄ ꯃꯇꯝꯗꯗꯤ ꯀꯌꯥꯃꯨꯛ ꯍꯦꯟꯅ ꯑꯋꯥꯕ ꯊꯦꯡꯅꯈꯤꯒꯦ, ꯏꯁꯥꯅꯀꯣ ꯁ꯭ꯇꯗꯤ ꯀꯌꯥꯝ ꯍꯦꯟꯅ ꯇꯧꯕꯤꯈꯤꯒꯦ? ꯃꯩꯇꯥꯟ ꯑꯔꯥꯕꯁꯦ ꯃꯌꯥꯝꯅ ꯇ꯭ꯔꯦꯂꯔꯗꯤ ꯎꯕꯤꯔꯝꯒꯅꯤ, ꯑꯗꯣ ꯇꯁꯦꯡꯅ ꯍꯌꯦꯡ ꯇꯥꯡ 6ꯇ ꯃꯌꯥꯝꯅ ꯌꯦꯡꯕꯗ ꯇ꯭ꯔꯦꯂꯔꯗꯨꯒ ꯐꯤꯂꯝꯗꯨꯒꯗꯤ, ꯇ꯭ꯔꯦꯂꯔꯗꯨ ꯎꯠꯂꯤꯗꯨꯗꯤ ꯖꯁ ꯃꯆꯥ ꯑꯃꯇꯪꯅꯦ ꯍꯥꯏꯇꯥꯔꯦ꯫ ꯐꯤꯂꯝ ꯃꯅꯨꯡꯁꯤꯗꯤ ꯄꯨꯔꯥ ꯗꯨꯅꯤꯌꯥ ꯑꯃ ꯍꯥꯏꯅ ꯍꯥꯏꯇꯥꯔꯦ ꯑꯩꯈꯣꯏꯅꯀꯣ, ꯑꯩ ꯋꯥꯔꯜ ꯑꯃꯅꯤ ꯐꯤꯂꯝ ꯃꯅꯨꯡꯁꯤꯗ꯫ ꯑꯗꯨ ꯁꯤꯒꯤ ꯋꯥꯔꯤꯁꯦ ꯑꯩꯈꯣꯏ ꯗꯣꯀꯨꯃꯦꯟꯇ꯭ꯔꯤ ꯍꯥꯟꯅ ꯃꯃꯥꯡꯗ ꯁꯣꯔꯠ ꯐꯤꯂꯝꯁꯨ ꯅꯝꯃꯦ꯫ ꯑꯗꯨꯅ ꯗꯣꯀꯨꯃꯦꯟꯇ꯭ꯔꯤꯒ ꯁꯣꯔꯠ ꯐꯤꯂꯝꯒ ꯁꯨꯃꯥꯏꯅ ꯐꯤꯛꯁꯟ ꯐꯤꯂꯝ ꯑꯣꯏꯔꯣ, ꯑꯗꯨꯒ ꯁꯤꯒꯨꯝꯕꯁꯦ ꯑꯩꯉꯣꯟꯗ ꯌꯥꯝ ꯀꯅꯦꯛꯁꯟ ꯂꯩꯕ ꯄꯣꯠ ꯑꯃ ꯑꯣꯏ, ꯅꯝꯅꯤꯡꯕ ꯈꯣꯠꯅꯤꯡꯕ ꯗꯣꯀꯨꯃꯦꯟꯇ꯭ꯔꯤ ꯑꯣꯏꯔꯣ, ꯑꯗꯒꯤꯗꯤ ꯑꯅꯧ ꯑꯅꯧꯕ ꯋꯥꯔꯤꯁꯦ ꯑꯗꯨꯃꯥꯏꯅ ꯑꯃ ꯑꯣꯏꯔꯛꯑꯦ꯫ ꯑꯗꯨꯅ ꯗꯣꯀꯨꯃꯦꯟꯇ꯭ꯔꯤ ꯍꯥꯏꯔꯛꯄ ꯂꯣꯏꯔꯀꯥꯟꯗ, ꯅꯝꯕ ꯃꯇꯨꯡꯗ ꯑꯩꯁꯦ ꯍꯧꯖꯤꯛꯀꯤ ꯅꯋꯥꯏ ꯈꯨꯕ ꯀꯩꯀꯥ ꯃꯌꯥꯝ ꯇꯧꯔ ꯃꯇꯨꯡꯗ ꯉꯁꯥꯏꯒꯤ ꯇꯥꯈꯤꯗ꯭ꯔꯕ ꯈꯣꯟꯖꯦꯜ ꯀꯥꯏꯅ ꯁꯣꯔꯠ ꯐꯤꯂꯝ ꯈꯔ ꯇꯧꯖꯔꯛꯑꯦ꯫ ꯑꯩꯅ ꯃꯥꯏꯕꯤ ꯃꯌꯥꯝ ꯁꯞꯄꯣꯔꯠ ꯇꯧꯅꯤꯡꯕꯒꯤ ꯑꯗꯨꯒꯨꯝꯕꯗ ꯑꯩ ꯅꯝꯖꯈꯤꯕ ꯍꯥꯏꯇꯥꯔꯦ꯫ ꯂꯥꯁ ꯌꯔꯗ ꯀꯩꯅꯣꯁꯨ ꯐꯪꯉꯦ, ꯁ꯭ꯇꯦꯠ ꯑꯦꯋꯥꯔꯗꯁꯨ ꯐꯪꯈꯤ ꯃ꯭ꯌꯨꯖꯤꯛ꯫ ꯑꯗꯨꯒꯨꯝꯕ ꯌꯥꯝꯅ ꯏꯟꯇꯔꯦꯁ ꯂꯩꯔꯦ ꯑꯩꯉꯣꯟꯗ꯫ ꯑꯩ ꯇꯣꯄꯤꯛꯁꯦ ꯃꯈꯟ ꯃꯈꯟ ꯃꯤꯅ ꯈꯤꯇꯪ ꯌꯨꯅꯤꯛ ꯑꯣꯏꯕ ꯑꯃ ꯇꯧꯅꯤꯡꯕ ꯍꯥꯏꯇꯥꯔꯦ꯫ ꯁꯨꯝ ꯆꯠꯅꯔꯤꯕ ꯐꯦꯃꯤꯂꯤ ꯄ꯭ꯂꯦ ꯁꯨꯃꯥꯏꯅ ꯁꯨꯝ ꯅꯝꯅꯤꯡꯗꯕ, ꯁꯣꯁꯤꯌꯦꯜ ꯏꯁꯨꯒꯨꯝꯕ ꯑꯣꯏꯔꯣ, ꯑꯗꯒꯤꯗꯤ ꯑꯩꯈꯣꯏꯅ ꯐꯥꯗꯔ ꯑꯦꯟ ꯁꯟꯒꯤ ꯂꯞꯁꯦ, ꯁꯤꯁꯦ ꯌꯥꯝꯅ ꯑꯩꯈꯣꯏꯒꯤ ꯌꯨꯅꯤꯚꯔꯁꯦꯜꯗ ꯌꯥꯝꯅ ꯀꯩꯅꯣ ꯇꯧꯕ ꯂꯞ ꯑꯃꯈꯛꯅꯤꯀꯣ꯫ ꯁꯤꯒꯁꯦ ꯁꯨꯝ ꯑꯩꯉꯣꯟꯗ ꯐꯥꯎꯔꯛꯄ꯫ ꯑꯗꯣ ꯇꯁꯦꯡꯅ ꯁꯤꯒꯤ ꯑꯥꯏꯗꯤꯌꯥꯁꯦ ꯖꯦꯅꯦꯔꯦꯠ ꯇꯧꯕꯁꯦ ꯑꯩꯈꯣꯏ ꯇꯥꯃꯣ, ꯑꯩꯈꯣꯏꯒꯤ ꯖꯨꯟꯖꯨꯟ, ꯑꯩꯒꯤ ꯍꯦꯛ ꯄꯣꯛꯃꯤꯟꯅꯕ ꯌꯥꯏꯃꯁꯦ, ꯃꯥꯅꯁꯨ ꯑꯩꯈꯣꯏ ꯑꯗꯨꯝ ꯍꯥꯏꯕ, "ꯅꯪ ꯐꯤꯂꯝ ꯇꯧ ꯇꯥꯔꯗꯤ ꯑꯗꯨꯝ", ꯑꯩꯈꯣꯏ ꯏꯆꯤꯟ ꯏꯅꯥꯎ ꯑꯩꯈꯣꯏ ꯇꯥꯃꯣ ꯃꯉꯥꯜ ꯑꯩꯈꯣꯏ ꯃꯌꯥꯝ ꯇꯥꯟꯅꯕꯗ ꯑꯗꯨꯝ ꯃꯣꯏꯅ ꯑꯗꯨꯝ ꯍꯥꯏ, "ꯈꯤꯇꯪ ꯑꯅꯧꯕ ꯇꯣꯄꯤꯛ ꯑꯃ ꯇꯧ ꯈꯣꯠꯂꯣ", ꯍꯥꯏꯗꯤ ꯐꯖꯅꯕ ꯍꯥꯏꯕꯁꯦ ꯃꯣꯏ ꯑꯗꯨꯃꯥꯏꯅ ꯁꯖꯦꯁ ꯇꯧꯕꯤꯔꯛꯄ꯫ ꯑꯩꯒꯤ ꯁꯥꯔ ꯁꯦꯟ ꯁꯒꯣꯜꯁꯦꯝ ꯔꯥꯏꯇꯔꯁꯦ, ꯃꯉꯣꯟꯗ ꯑꯩꯅ, "ꯁꯥꯔ, ꯁꯨꯃꯥꯏꯅ ꯁꯨꯃꯥꯏꯅ ꯇꯧꯕ ꯐꯤꯂꯝ ꯑꯃ ꯈꯤꯇꯪ ꯄ꯭ꯂꯥꯟ ꯑꯥꯎꯠ ꯇꯧꯈꯠꯂꯛꯄꯁꯦ", ꯃꯥꯅ ꯑꯗꯨꯒꯤ ꯑꯥꯏꯗꯤꯌꯥꯗꯣ ꯑꯩꯉꯣꯟꯗ ꯄꯤꯔꯛꯄꯅꯦꯕ꯫ ꯁꯨꯃꯥꯏꯅ ꯇꯧꯕ ꯋꯥꯔꯤ ꯑꯃ ꯂꯩ꯫ ꯐꯥꯔꯁ ꯃꯥꯅ ꯑꯍꯥꯟꯕ ꯂꯤꯕꯗ ꯑꯗꯨꯝ ꯄꯥꯝꯃꯦ ꯋꯥꯔꯤꯁꯦ ꯑꯗꯨꯝ꯫ ꯑꯩꯗꯤ, "ꯁꯥꯔ, ꯁꯤ ꯑꯗꯨꯝ ꯇꯧꯔꯁꯦ", ꯑꯩ ꯁꯦꯀꯦꯟ ꯊꯣꯠ ꯈꯟꯗ꯭ꯔꯦꯕ, ꯕꯤꯀꯣꯖ ꯑꯍꯥꯟꯕ ꯇꯥꯕꯗ ꯑꯩꯉꯣꯟꯗ ꯑꯗꯨꯛ ꯌꯥꯝꯅ ꯏꯝꯄ꯭ꯔꯦꯁ ꯇꯧꯔꯤꯅꯨꯗꯗꯤ ꯃꯌꯥꯝꯁꯨ ꯇꯧꯒꯅꯤ ꯍꯥꯏꯕꯒꯤ ꯑꯩꯉꯣꯟꯗ ꯋꯥꯈꯜꯂꯣꯟ ꯑꯃ ꯐꯥꯎꯈꯤꯕ꯫ ꯑꯗꯨꯅ ꯋꯥꯟ ꯁꯥꯏꯗꯇ ꯑꯩꯁꯦ, "ꯁꯥꯔ, ꯁꯤꯗꯤ ꯇꯧꯔꯁꯦ, ꯁꯤꯗ ꯋꯥꯔꯛ ꯇꯧꯔꯁꯦ, ꯑꯁꯣꯏꯕ ꯑꯉꯥꯝꯕ ꯌꯥꯎ ꯇꯥꯔꯁꯨ ꯄꯨꯂꯞ ꯁꯦꯝꯃꯤꯟꯅꯔꯁꯦ" ꯍꯥꯏꯔꯒ ꯋꯥꯔꯛ ꯇꯧꯈꯤꯕ ꯐꯤꯂꯝ ꯑꯃꯈꯛꯅꯤ꯫ ꯌꯥꯝ ꯅꯨꯡꯉꯥꯏꯅ ꯅꯝꯈꯤ ꯐꯤꯂꯝꯗꯨꯁꯨ꯫ ꯂꯨꯀꯥꯅꯟꯅ ꯐꯤꯂꯝꯁꯤꯒꯤ ꯂꯥꯏꯟꯗ ꯍꯥꯏꯇꯥꯔꯦ, ꯅꯠꯇ꯭ꯔꯒꯁꯨ ꯍꯧꯔꯛꯄꯗꯒꯤ ꯂꯥꯏꯟ ꯑꯁꯤꯗ ꯆꯠꯊꯔꯛꯄ ꯃꯇꯝꯗ ꯍꯥꯏꯐꯦꯠꯇꯪ ꯁ꯭ꯇꯗꯤꯗꯤ ꯇꯧꯕꯤꯔꯝꯒꯅꯤ꯫ ꯑꯗ ꯁ꯭ꯇꯗꯤꯁꯤꯅ ꯀꯔꯝꯕ, ꯑꯩꯈꯣꯏꯒꯤ ꯃꯅꯤꯄꯨꯔꯗꯗꯤ ꯑꯗꯨꯒꯤ ꯁ꯭ꯇꯗꯤ ꯇꯧꯐꯝ ꯂꯩꯇꯦꯀꯣ ꯑꯌꯥꯝꯕ꯫ ꯑꯗꯨꯅ ꯀꯔꯝꯕ ꯁꯣꯔꯁꯇꯒꯤ ꯁ꯭ꯇꯗꯤ ꯇꯧꯕꯤꯈꯤ, ꯑꯗꯨꯒ ꯀꯅꯥꯅ ꯃꯇꯦꯡ ꯄꯥꯡꯕꯤꯈꯤꯒꯦ? ꯑꯍꯥꯟꯕ ꯍꯧꯔꯛꯄꯗꯗꯤ ꯁꯨꯃꯥꯏꯅ ꯑꯦꯛꯁꯄꯤꯔꯤꯌꯦꯟꯁ ꯌꯥꯝ ꯂꯩꯔꯒ ꯍꯧꯔꯛꯄ ꯅꯠꯇꯕꯅꯤꯅ ꯌꯥꯝꯅ ꯋꯥꯈꯤ ꯑꯩꯉꯣꯟꯗ ꯍꯥꯏꯇꯥꯔꯦ꯫ ꯍꯥꯏꯗꯤ ꯀꯩꯅꯣ, ꯑꯦꯡꯒꯜ ꯈꯪꯗꯕ, ꯑꯗꯩ ꯐ꯭ꯔꯦꯝ ꯄꯔ ꯁꯦꯀꯦꯟ ꯈꯪꯗꯕ, ꯑꯗꯨꯃꯥꯏꯅ ꯀꯩꯝ ꯈꯪꯗꯅ ꯍꯧꯖꯔꯛꯄꯅꯦ ꯑꯩꯗꯤ꯫ ꯐꯤꯜ ꯑꯦꯛꯁꯄꯤꯔꯤꯌꯦꯟꯁꯇꯒꯤ ꯑꯩꯅ ꯃꯣꯕꯥꯏꯜ ꯐꯣꯟꯗꯣ ꯄꯥꯏꯔ ꯄꯥꯏꯔ ꯅꯝꯃ ꯅꯝꯃꯗꯨꯗꯒꯤ ꯁꯨꯝ ꯊꯤꯒꯠꯆꯔꯛꯄꯅꯦꯕ꯫ ꯑꯗꯣ ꯏꯁꯥꯅ ꯑꯌꯥꯝꯕ ꯊꯤꯒꯠꯆꯔꯦ, ꯑꯩꯅ ꯊꯤꯒꯠꯆꯔꯛꯄꯁꯦ꯫ ꯑꯗꯨꯒ ꯑꯩꯅ ꯌꯥꯝ ꯅꯨꯡꯉꯥꯏꯖꯗꯕ ꯑꯃꯅ ꯑꯩꯅ ꯑꯣꯖꯥ ꯒꯨꯔꯨꯒꯤ ꯃꯇꯨꯡ ꯏꯟꯕ ꯐꯪꯖꯗꯕ꯫ ꯍꯥꯏꯗꯤ ꯑꯣꯖꯥ ꯑꯃꯒꯤ ꯃꯇꯨꯡꯗ ꯑꯩꯅꯒ ꯁꯨꯇꯤꯡ ꯀꯩꯅꯣ ꯏꯟ ꯈꯣꯠꯇ ꯑꯗꯨꯃꯥꯏꯅ ꯇꯧꯖꯔꯝꯃꯗꯤ ꯍꯦꯟꯅ, ꯑꯗꯨ ꯇꯧꯕꯁꯨ ꯁꯨꯝ ꯐꯪꯉꯤꯁꯦ ꯀꯩ ꯃꯔꯝꯒꯤꯅꯣ ꯍꯥꯏ ꯇꯥꯔꯗꯤ ꯑꯩꯁꯦ ꯌꯥꯝ ꯄꯤꯛꯏꯕꯅꯤꯅ ꯀ꯭ꯂꯥꯁ 3, 4ꯗ ꯀꯃꯥꯏꯅ ꯑꯦꯁꯤꯁꯇꯦꯟ ꯗꯤꯔꯦꯛꯇꯔ ꯑꯣꯏꯔꯨꯅꯤ ꯐꯤꯂꯝ ꯑꯃꯒꯤ? ꯑꯗꯨꯒꯨꯝꯕ ꯈꯤꯇꯪ ꯑꯩꯉꯣꯟꯗ ꯈꯨꯗꯣꯡ ꯆꯥꯗꯦ꯫ ꯑꯗꯣ ꯁꯨꯇꯤꯡꯁꯦ ꯌꯥꯝꯁꯨ ꯎꯖꯔꯛꯇꯦ ꯑꯩꯅ꯫ ꯑꯗꯣ ꯑꯩꯈꯣꯏ ꯐꯦꯃꯤꯂꯤꯁꯦ ꯑꯌꯥꯝꯕꯅ ꯐꯤꯂꯝꯒꯨꯝꯕ ꯁꯤꯒꯨꯝꯕꯁꯦ ꯌꯥꯝ ꯌꯥꯎꯗꯕ ꯑꯣꯏ꯫ ꯑꯥꯔꯠꯇꯤ ꯌꯥꯝ ꯄꯥꯝꯖꯕ, ꯑꯗꯨꯒ ꯐꯤꯂꯝ ꯅꯝꯕꯁꯦ ꯑꯩꯈꯣꯏ ꯃꯥꯃꯣ ꯁꯨꯕꯥꯁ ꯅꯠꯇꯅ ꯑꯇꯩ ꯀꯅꯥꯝ ꯌꯥꯎꯗꯦ ꯑꯩꯈꯣꯏ ꯐꯦꯃꯤꯂꯤꯒꯤ ꯑꯣꯏꯅ꯫ ꯑꯗꯨꯃꯥꯏꯅ ꯌꯥꯎꯗꯕꯅꯤꯅ ꯍꯦꯛ ꯁꯨꯇꯤꯡ ꯆꯠꯄꯁꯦ ꯉꯝꯖꯈꯤꯗꯕ ꯍꯥꯏꯇꯥꯔꯦ꯫ ꯑꯗꯨꯕꯨ ꯍꯧꯖꯤꯛꯀꯤ ꯆꯍꯤ ꯇꯧꯔꯛꯄꯁꯤꯗ ꯑꯩꯅ ꯌꯥꯝ ꯇꯧꯔꯛꯏꯁꯦ, ꯅꯦꯠꯁꯦ ꯌꯥꯝ ꯐꯪꯂꯛꯑꯦ꯫ ꯑꯩꯈꯣꯏ ꯍꯧꯖꯤꯛꯇꯤ, ꯍꯧꯖꯤꯛꯀꯤ ꯃꯇꯝꯗꯗꯤ ꯑꯌꯥꯝꯕꯅ ꯂꯣꯏ ꯐꯪꯉꯦ꯫ ꯌꯨꯇ꯭ꯌꯨꯕꯇ ꯑꯣꯏꯔꯣ, ꯒꯨꯒꯜꯗ ꯑꯣꯏꯔꯣ, ꯀꯩꯅꯣꯝꯈꯛ ꯈꯪꯗꯕꯗ, ꯏꯚꯟ ꯄ꯭ꯔꯤꯃꯤꯌꯔ ꯄ꯭ꯔꯣ ꯑꯣꯏꯔꯣ, ꯑꯦꯅꯤ ꯁꯣꯐꯠꯋꯦꯌꯔ ꯑꯩꯈꯣꯏꯅ ꯈꯪꯗꯕꯁꯦ ꯑꯗꯨꯝ ꯊꯤꯔ ꯐꯪꯉꯦ꯫ ꯁꯤꯒꯨꯝꯕ ꯏꯁꯥꯅ ꯌꯥꯝ ꯁ꯭ꯇꯗꯤ ꯇꯧꯕ ꯑꯃ ꯆꯪꯉꯦ, ꯁꯨꯃꯥꯏꯅ ꯐꯤꯜꯗ ꯆꯪ ꯇꯥꯔꯗꯤ꯫ ꯑꯗꯣ ꯑꯩꯅ ꯈꯔ ꯑꯣꯖꯥ ꯒꯨꯔꯨ ꯈꯔ, ꯑꯩꯅ ꯈꯔ ꯈꯪꯖꯕ, ꯑꯩꯅ ꯏꯁꯥ, ꯑꯩꯅ ꯏꯀꯣꯛ ꯂꯣꯟꯖꯕ ꯑꯣꯖꯥ ꯈꯔ ꯂꯩ꯫ ꯃꯣꯏ ꯃꯅꯥꯛꯇ ꯆꯠꯂꯒ, "ꯑꯣꯖꯥ, ꯁꯤ ꯀꯃꯥꯏ ꯀꯃꯥꯏꯅ ꯇꯧꯕꯅꯣ ꯈꯣꯠꯇꯕꯅꯣ?" ꯍꯦꯛ ꯀꯣꯛ ꯉꯥꯎꯕ ꯃꯇꯝꯗ ꯍꯪꯖꯕ ꯌꯥꯎꯋꯤ꯫ ꯑꯗꯨ ꯃꯇꯨꯡꯗ ꯑꯩ ꯏꯁꯥꯅ ꯑꯌꯥꯝꯕꯅ ꯁꯨꯃꯥꯏꯅ ꯑꯩ ꯌꯨꯝꯗ ꯃꯦꯠꯁꯀꯨꯝꯕ ꯁꯨꯃꯥꯏꯅ ꯍꯣꯠꯄꯒꯨꯝꯅ ꯐꯤꯂꯝꯁꯤꯁꯨ ꯑꯗꯨꯝ ꯍꯣꯠꯄ ꯌꯥꯎꯋꯦ ꯏꯇꯣꯝꯇ꯫ ꯑꯩ ꯄ꯭ꯔꯦꯛꯇꯤꯁ ꯇꯧꯕ ꯌꯥꯎꯋꯦ꯫ ꯁꯤꯁꯤꯅ ꯍꯦꯟꯅ ꯈꯪꯅꯤꯡꯕ ꯄꯣꯛꯑꯦ꯫ ꯑꯗꯨꯒ ꯐꯤꯂꯝ ꯈꯪꯅꯤꯡꯕ ꯍꯥꯏꯔꯒ ꯇꯣꯄꯤꯛ ꯑꯃ ꯄꯥꯕꯗ ꯑꯩꯅ ꯁꯨꯃꯥꯏꯅ ꯐꯤꯂꯝꯒꯤ ꯇꯣꯄꯤꯛ ꯑꯃ ꯅꯩꯅꯕꯗ ꯖꯁ ꯁꯨꯃꯥꯏꯅ ꯁꯤ ꯄꯣꯠꯁꯦ ꯁꯤ ꯍꯥꯏꯅꯤ ꯍꯥꯏꯅ ꯔꯤꯗꯤꯡ ꯇꯧꯗꯕ, ꯏꯟꯇꯔꯦꯁꯇꯤꯡ ꯑꯣꯏꯍꯟꯕ ꯄꯣꯠꯁꯦ, ꯂꯥꯏꯛ ꯄ꯭ꯔꯦꯛꯇꯤꯀꯦꯜ ꯋꯥꯔꯛ ꯌꯥꯎꯍꯟꯕ, ꯑꯩꯉꯣꯟꯗ ꯅꯝ ꯅꯝꯅ "ꯑꯣ, ꯁꯤꯁꯦ ꯁꯤꯅꯤꯀꯣ" ꯍꯥꯏꯅ ꯈꯪꯍꯟꯕ, ꯁꯤꯒꯨꯝꯕ ꯂꯔꯅꯤꯡ ꯋꯤꯠ ꯐꯟ ꯑꯅ ꯑꯩꯅ ꯕꯤꯂꯤꯞ ꯇꯧꯋꯦ꯫ ꯁꯨꯃꯥꯏꯅ ꯌꯥꯝ ꯇꯧꯋꯦ ꯏꯁꯥ ꯏꯇꯣꯝꯇ꯫ ꯃꯤꯅꯗꯤ ꯀꯩ ꯈꯪꯗꯦ, ꯏꯁꯥꯅꯗꯤ ꯌꯥꯝ ꯍꯣꯠꯅꯔꯦ꯫ ꯃꯤꯅ ꯈꯟꯗꯣꯏꯁꯦ ꯆꯍꯤ ꯍꯧꯖꯤꯛ ꯍꯥꯏꯖꯔꯤꯕ ꯃꯌꯥꯝꯁꯦ ꯆꯍꯤ 16 ꯈꯛꯇ ꯉꯥꯏꯔꯤꯕꯅꯤ ꯃꯥꯅ ꯉꯥꯡꯉꯤ ꯃꯌꯥꯝꯁꯦ꯫ ꯑꯩꯈꯣꯏꯗꯁꯨ ꯑꯥꯏꯗꯤꯌꯥ ꯂꯩꯄꯣꯟꯇꯦ꯫ ꯑꯗꯨꯅ ꯏꯁꯥ ꯏꯇꯣꯝꯇ ꯑꯁꯨꯛ ꯌꯥꯝꯅ ꯀ꯭ꯔꯤꯌꯦꯇꯤꯞ ꯑꯣꯏꯕ, ꯌꯥꯝ ꯄꯦꯁꯅꯦꯠ ꯑꯣꯏꯕ, ꯏꯁꯥꯅ ꯊꯋꯥꯏ ꯌꯥꯎꯅ ꯍꯣꯠꯅꯖꯈꯤꯕ, ꯇꯝꯕ ꯃꯇꯝꯗꯁꯨ ꯉꯁꯥꯏꯒꯤ ꯂꯥꯏꯛ ꯌꯥꯝ ꯐꯖꯅ ꯌꯨꯇꯤꯂꯥꯏꯁ ꯇꯧꯋꯤ ꯍꯥꯏꯖ ꯇꯥꯔꯦꯀꯣ, ꯑꯩꯈꯣꯏꯒꯤ ꯃꯣꯗꯔꯟ ꯇꯦꯛꯅꯣꯂꯣꯖꯤꯁꯦ, ꯑꯩꯈꯣꯏꯒꯤ ꯏꯟꯇꯔꯅꯦꯠꯇꯒꯤ ꯐꯖꯅ ꯁ꯭ꯇꯗꯤ ꯇꯧꯔꯒ ꯑꯗꯨꯃꯥꯏꯅ ꯇꯝꯕꯤꯔꯛꯈꯤꯕ꯫ ꯉꯁꯤꯗꯤ ꯑꯗꯨꯒꯤ ꯔꯤꯖꯜꯠ ꯃꯌꯥꯝꯅꯁꯨ ꯎꯕꯤꯔꯦ, ꯊꯋꯥꯏ ꯌꯥꯎꯅ ꯍꯣꯠꯅꯈꯤꯕ ꯑꯦꯋꯥꯔꯗ ꯃꯌꯥꯝ ꯑꯃꯁꯨ ꯐꯪꯅꯀꯣ꯫ ꯑꯗꯣ ꯏꯁꯥꯒꯤ ꯍꯧꯖꯤꯛ ꯑꯩꯈꯣꯏꯅ ꯎꯖꯕ ꯃꯇꯝꯗ ꯏꯁꯥꯒꯤ ꯄ꯭ꯔꯗꯛꯁꯟ ꯑꯃ ꯂꯤꯡꯈꯠꯂꯦꯀꯣ꯫ ꯂꯤꯡꯈꯠꯄꯁꯤ ꯄ꯭ꯔꯗꯛꯁꯟꯁꯤꯒꯤ ꯃꯃꯤꯡ, ꯑꯗꯨꯒ ꯄ꯭ꯔꯗꯛꯁꯟꯁꯤꯗ ꯂꯤꯡꯈꯠꯄꯗ ꯌꯥꯎꯕꯤꯔꯤꯁꯤꯅ ꯐꯦꯃꯤꯂꯤ ꯃꯦꯝꯕꯔꯁ ꯉꯥꯛꯇꯔꯥ, ꯅꯠꯇ꯭ꯔꯒꯅ ꯀꯅꯥ ꯀꯅꯥꯒꯤ ꯃꯇꯦꯡ ꯌꯥꯎꯕꯤꯒꯦ? ꯄ꯭ꯔꯗꯛꯁꯟ ꯍꯥꯎꯁꯁꯦ ꯈꯤꯇꯪ ꯕ꯭ꯔꯤꯐ ꯑꯝꯇꯪ ꯍꯥꯏꯖꯒꯦꯀꯣ꯫ ꯑꯩꯈꯣꯏꯒꯤ, ꯑꯩꯒꯤ ꯍꯦꯛ ꯕꯣꯕꯣꯛꯀꯤ ꯃꯃꯤꯡꯅ ꯇꯧꯕꯅꯤ, ꯁ꯭ꯔꯤꯃꯇꯤ ꯔꯥꯖꯀꯨꯃꯥꯔꯤ ꯀꯃꯂꯥ ꯁꯅꯥ ꯗꯦꯕꯤ꯫ ꯃꯍꯥꯛ ꯑꯁꯦ ꯌꯥꯝꯅ ꯍꯧꯖꯤꯛꯀꯤ ꯑꯩꯈꯣꯏꯒꯤ ꯃꯅꯤꯄꯨꯔꯒꯤ ꯀꯩꯅꯣ, ꯑꯩꯈꯣꯏꯒꯤ ꯅꯤꯡꯊꯧꯂꯣꯟꯒꯤ ꯀꯩꯅꯣꯗ ꯌꯥꯝꯅ ꯀꯅꯦꯛ ꯂꯩꯕ ꯕꯣꯕꯣꯛ ꯑꯃꯈꯛꯅꯤ꯫ ꯀꯅꯥꯅꯣ ꯍꯥꯏ ꯇꯥꯔꯗꯤ ꯃꯥꯁꯦ ꯃꯍꯥꯔꯥꯖ ꯕ꯭ꯔꯖꯦꯟꯗ꯭ꯔꯒꯤ ꯃꯆꯟꯅꯨꯄꯤꯅꯦꯁꯨ ꯑꯩꯈꯣꯏꯅ ꯂꯧꯋꯦ, ꯀꯖꯤꯟꯁꯅꯦ꯫ ꯑꯗꯨꯛꯀꯤ ꯃꯇꯤꯛ ꯑꯩꯈꯣꯏ ꯕꯣꯕꯣꯛꯁꯦ ꯑꯥꯔꯠꯇ ꯊꯋꯥꯏ ꯌꯥꯝ ꯌꯥꯎꯔꯛꯑꯦ꯫ ꯑꯩꯒꯗꯤ ꯌꯥꯝ ꯀꯨꯏꯅ ꯂꯣꯏꯅꯖꯕ ꯐꯪꯍꯧꯗꯦ, ꯕꯤꯀꯣꯁ ꯃꯥ 2008ꯇ ꯄꯥꯁ ꯑꯋꯦ ꯑꯣꯏꯈ꯭ꯔꯦ꯫ ꯑꯗꯨꯅ ꯑꯩꯒꯗꯤ ꯌꯥꯝ ꯍꯦꯟꯅ ꯅꯛꯁꯟꯅꯕꯗꯤ ꯉꯝꯈꯤꯗꯦ꯫ ꯑꯗꯨꯕꯨ ꯃꯥꯒꯤ ꯑꯥꯔꯠꯇ ꯀꯂꯥꯗ ꯊꯋꯥꯏ ꯌꯥꯎꯕ, ꯑꯗꯒꯤ ꯂꯣꯟ ꯄꯥꯝꯕ, ꯃꯥꯒꯤ ꯀꯜꯆꯔ, ꯑꯩꯈꯣꯏ ꯃꯩꯇꯩ ꯀꯜꯆꯔ ꯌꯥꯝ ꯄꯥꯝꯖꯕ, ꯁꯨꯃꯥꯏꯅ ꯗ꯭ꯔꯃꯥ ꯂꯤꯂꯥ ꯌꯥꯝ ꯄꯥꯝꯅ ꯍꯧꯔꯛꯑꯦ ꯑꯩꯈꯣꯏ ꯕꯨꯕꯣꯛꯁꯦ꯫ ꯍꯧꯔꯛꯄꯅꯤꯅ ꯑꯩꯈꯣꯏ ꯕꯕꯥꯒ ꯃꯃꯥꯒꯅ ꯑꯩꯈꯣꯏ ꯕꯨꯕꯣꯛꯀꯤ ꯃꯥꯒꯤ ꯊꯋꯥꯏ ꯌꯥꯎꯕꯗꯣ, ꯃꯥꯅ ꯂꯩꯇꯕ ꯇꯥꯔꯁꯨ ꯃꯥꯒꯤ ꯊꯋꯥꯏ ꯌꯥꯎꯕꯗꯨꯗꯤ ꯍꯧꯖꯤꯛꯀꯤ ꯐꯅꯌꯥꯝꯅ ꯃꯥꯅ ꯑꯩꯈꯣꯏ ꯅꯥꯛꯇ ꯂꯩꯇ ꯇꯥꯔꯁꯨ ꯃꯥꯒꯤ ꯀꯂꯥꯗꯨꯗꯤ ꯍꯤꯡꯍꯧꯅꯕ ꯍꯥꯏꯅ ꯑꯩꯈꯣꯏ ꯕꯕꯥꯒ ꯃꯃꯥꯒꯅ ꯉꯁꯥꯏ ꯄ꯭ꯔꯗꯛꯁꯟ ꯍꯥꯎꯁ ꯔꯥꯖꯀꯨꯃꯥꯔꯤ ꯀꯃꯂꯥꯁꯅꯥ ꯐꯤꯂꯝꯁ ꯍꯥꯏꯕꯁꯦ ꯕꯕꯥꯒ ꯃꯃꯥꯒꯅ ꯂꯤꯡꯈꯠꯆꯔꯛꯄꯅꯦ꯫ ꯁꯤꯗ ꯑꯦꯗꯚꯥꯏꯖꯔ ꯀꯃꯤꯇꯤ ꯑꯣꯏꯅ ꯑꯩꯈꯣꯏ ꯏꯃꯨꯡꯒ ꯌꯥꯝꯅ ꯀ꯭ꯂꯣꯁ ꯑꯣꯏꯕ ꯑꯩꯒꯤ ꯑꯩꯒꯥꯏꯗꯧ ꯑꯔꯤꯕꯝ, ꯁ꯭ꯔꯤ ꯑꯔꯤꯕꯝ ꯁ꯭ꯌꯥꯝ ꯁꯔꯃ, ꯗꯗꯧ ꯃꯩꯁꯅꯥꯝꯕ ꯂꯩꯈꯤꯗ꯭ꯔꯦ, ꯑꯃꯗꯤ ꯑꯩ ꯌꯥꯝꯅ ꯀ꯭ꯂꯣꯁ ꯑꯣꯏ ꯗꯗꯧ ꯕꯤꯖꯟꯇ ꯀꯨꯃꯥꯔ, ꯃꯣꯏ ꯃꯌꯥꯝꯅ ꯑꯦꯗꯚꯥꯏꯖꯔꯤ ꯀꯃꯤꯇꯤ ꯑꯣꯏꯔꯒ ꯁꯨꯃꯥꯏꯅ ꯂꯤꯡꯈꯠꯆꯔꯛꯄꯅꯦ꯫ ꯁꯤꯗ ꯑꯩꯒꯤ ꯋꯥꯔꯛ ꯇꯧꯔꯤꯁꯦ ꯑꯩꯅ ꯁꯤ ꯗꯗꯥ ꯑꯃ ꯑꯩꯈꯣꯏꯅ ꯍꯥꯌꯔ ꯇꯧꯕ ꯑꯝꯇ ꯌꯥꯝ ꯀꯟꯅ ꯌꯥꯎꯗ꯭ꯔꯦ, ꯐꯦꯃꯤꯂꯤ ꯉꯥꯛꯇꯅꯦ꯫ ꯑꯩꯈꯣꯏ ꯗꯗꯥ, ꯑꯩ ꯑꯍꯟ, ꯇꯥꯃꯣ ꯃꯉꯥꯜ, ꯇꯥꯃꯣ ꯖꯨꯟꯖꯨꯟ, ꯑꯩꯈꯣꯏ ꯑꯍꯨꯝꯁꯦ ꯑꯗꯨꯝ ꯍꯧꯖꯤꯛꯁꯨ ꯑꯗꯨꯝ ꯁꯤꯒꯤ ꯐꯤꯂꯝꯒꯤ ꯇꯤꯀꯦꯠ ꯅꯝꯃꯤꯕ, ꯌꯣꯜꯂꯤꯕ ꯑꯩ ꯗꯥ ꯔꯟꯖꯨꯟ ꯑꯃ ꯂꯩ꯫ ꯑꯗꯣ ꯑꯩꯈꯣꯏ ꯇꯤꯝꯁꯦ ꯑꯩꯈꯣꯏ ꯉꯥꯛꯇ ꯇꯤꯀꯦꯠ ꯅꯝꯕꯅꯦ, ꯌꯣꯟꯕꯅꯦ, ꯑꯩꯈꯣꯏ ꯉꯥꯛꯇ ꯇꯧꯔꯤꯁꯦ꯫ ꯁꯤꯗ ꯑꯇꯩꯒꯤ ꯃꯤ ꯑꯝꯇ ꯍꯥꯌꯔ ꯇꯧꯗ꯭ꯔꯦ꯫ ꯑꯗꯣ ꯑꯍꯥꯟꯕꯁꯨ ꯑꯣꯏꯅ ꯑꯩꯈꯣꯏꯅ ꯁꯤꯜꯂꯤꯁꯦ, ꯁꯨꯃꯥꯏꯅ ꯐꯤꯂꯝ ꯔꯤꯂꯤꯁ ꯑꯃ ꯁꯤꯜꯂꯤꯁꯦ꯫ ꯑꯗꯨꯅ ꯑꯩꯈꯣꯏ ꯑꯍꯥꯟꯕ ꯐꯥꯔꯁ ꯇꯥꯏꯝꯁꯨ ꯑꯣꯏ, ꯍꯥꯏꯗꯤ ꯐꯤꯂꯝ ꯃꯌꯥꯝ ꯅꯝꯃꯛ ꯇꯥꯔꯁꯨ ꯁꯨꯃꯥꯏꯅ ꯆꯥꯎꯅ ꯄ꯭ꯔꯤꯃꯤꯌꯔ ꯑꯃ ꯀꯥꯞꯄꯁꯦ ꯑꯩ ꯂꯥꯏꯐꯇꯗꯤ ꯑꯍꯥꯟꯕ ꯑꯣꯏꯗꯣꯏꯅꯦ꯫ ꯑꯗꯨꯅ ꯑꯩꯈꯣꯏ ꯗꯗꯥ ꯍꯣꯏ ꯇꯤꯀꯦꯠ ꯅꯝꯕ ꯅꯨꯡꯗꯥꯡ ꯇꯨꯝꯗꯦ, ꯃꯥ ꯁꯤꯜ ꯐꯨꯏ ꯃꯇꯣꯝ ꯑꯗꯨꯝ ꯀꯥ ꯃꯅꯨꯡꯗ ꯑꯗꯨꯝ ꯇꯧꯔꯒ, ꯑꯗꯩ ꯅꯨꯡꯗꯥꯡ ꯑꯁꯤ ꯏꯟꯚꯥꯏꯠ ꯅꯝꯃꯦ꯫ ꯑꯗꯨꯃꯥꯏꯅ ꯑꯗꯨꯒꯨꯝꯕ ꯄ꯭ꯔꯣꯁꯦꯁꯁꯦ ꯑꯍꯥꯟꯕ ꯑꯣꯏꯇꯥꯔꯁꯨ ꯑꯩꯈꯣꯏ ꯌꯪꯁꯇꯔꯁ ꯉꯥꯛꯇ ꯁꯤꯜꯂꯛꯄꯅꯤꯅ ꯑꯗꯨꯝ ꯅꯨꯡꯉꯥꯏꯒꯅꯤ ꯍꯥꯏꯅ ꯈꯜꯂꯦ꯫ ꯀꯩꯅꯣ ꯍꯥꯏꯔꯀꯥꯟꯗ ꯑꯩꯈꯣꯏ ꯑꯣꯏꯅ ꯁꯤꯟꯕꯗꯨꯅ ꯑꯦꯟꯖꯣꯏ ꯇꯧꯔꯦ꯫ ꯂꯥꯡꯕ ꯐꯅꯌꯥꯝ ꯂꯥꯡꯉꯦꯕ꯫ ꯑꯗꯨꯅ ꯑꯩꯈꯣꯏꯅ ꯐꯥꯎꯔꯤꯕ ꯐꯟꯁꯦ ꯑꯗꯨꯝ ꯃꯤꯅ ꯍꯌꯦꯡ ꯁꯤꯅꯦꯃꯥ ꯌꯦꯡꯕꯗ ꯑꯩꯈꯣꯏꯒꯤ ꯑꯣꯔꯒꯅꯥꯏꯖꯦꯁꯟꯁꯤꯗ ꯑꯩꯈꯣꯏꯅ ꯑꯣꯔꯒꯅꯥꯏꯖ ꯇꯧꯔꯤꯕ ꯋꯦꯁꯦ ꯑꯗꯨꯝ ꯃꯤ ꯑꯗꯨꯝ ꯊꯥꯒꯠꯄꯤꯅꯤ ꯍꯥꯏꯅ ꯊꯥꯖꯩ꯫ ꯊꯥꯒꯠꯄꯤꯕꯁꯨ ꯑꯣꯏꯕꯤꯌꯨ ꯍꯥꯏꯅ ꯍꯥꯏꯖꯒꯦ꯫ ꯑꯣꯀꯦ, ꯁꯨꯡꯁꯣꯏ ꯁꯣꯏꯗꯅ ꯊꯥꯒꯠꯀꯅꯤ ꯍꯥꯏꯅ ꯑꯩꯈꯣꯏꯅꯁꯨ ꯈꯪꯖꯩ꯫ ꯑꯩꯈꯣꯏꯅ ꯎꯖꯕ ꯃꯇꯝꯗꯁꯨ ꯌꯥꯝ ꯀꯟꯅ ꯍꯧꯖꯤꯛ ꯍꯧꯖꯤꯛꯃꯛꯁꯨ ꯑꯗꯨꯝ ꯋꯥꯔꯀꯤꯡ ꯆꯠꯊꯔꯤꯕꯅꯤ, ꯋꯥꯔꯤ ꯁꯥꯟꯅ ꯁꯥꯟꯅꯅ ꯂꯦꯞꯇ꯭ꯔꯤꯕꯅꯤ꯫ ꯐꯤꯂꯝꯁꯦ ꯑꯗꯨꯛꯀꯤ ꯃꯇꯤꯛ ꯁꯛꯁꯦꯁ ꯑꯣꯏꯒꯅꯤ ꯍꯥꯏꯅꯁꯨ ꯈꯜꯂꯤꯀꯣ ꯏꯁꯥꯅ꯫ ꯑꯗꯣ ꯍꯧꯖꯤꯛꯀꯤ ꯂꯨꯀꯥꯅꯟ ꯍꯣꯏꯒꯤ ꯄ꯭ꯔꯗꯛꯁꯟꯁꯤꯒꯤ ꯍꯥꯎꯁꯁꯤꯒꯤ ꯑꯩꯈꯣꯏꯒꯤ ꯂꯩꯔꯤꯕ ꯏꯀ꯭ꯋꯤꯞꯃꯦꯟ ꯀꯩꯀꯩ ꯃꯌꯥꯝꯁꯦ ꯑꯅꯧꯕ ꯉꯥꯛꯇꯅꯤ ꯍꯥꯏꯅꯁꯨ ꯄꯥꯕꯨꯡꯅꯁꯨ ꯇꯥꯛꯄꯤ꯫ ꯑꯗꯨꯅ ꯍꯥꯏꯐꯦꯠꯇꯪ, ꯀꯩ ꯍꯥꯏꯇꯥꯔꯦ, ꯁ꯭ꯇꯨꯗꯤꯑꯣ ꯑꯣꯏꯔꯁꯨ ꯃꯌꯥꯝꯗ ꯆꯪꯉꯒ ꯍꯥꯏꯐꯦꯠꯇꯪ ꯌꯦꯡꯍꯟꯕ ꯌꯥꯒꯗ꯭ꯔꯥ? ꯗꯥ ꯔꯟꯖꯨ ꯍꯧꯖꯤꯛ ꯍꯧꯖꯤꯛ ꯃꯥꯅ ꯑꯃꯨꯛ ꯁꯨꯔꯤꯁꯤꯅ ꯏꯕꯥꯅꯤ ꯋꯥꯔꯤ ꯑꯗꯨꯝ ꯁꯨꯔꯤ꯫ ꯏꯕꯥꯅꯤꯒꯤ ꯋꯥꯔꯤ꯫ ꯑꯣꯀꯦ꯫ ꯍꯥꯏꯗꯤ ꯃꯩꯇꯥꯟ ꯑꯔꯥꯕ ꯍꯥꯏꯔꯤꯁꯤ ꯅꯠꯇꯅ ꯑꯇꯣꯞꯄ ꯃꯌꯥꯝ ꯑꯃꯁꯨ ꯂꯥꯛꯀꯗꯣꯏꯅꯦꯕ꯫ ꯑꯁꯤꯗ ꯑꯩꯈꯣꯏꯒꯤ ꯈꯤꯇꯪ ꯍꯥꯏꯂꯥꯏꯠ ꯃꯆꯥ ꯈꯛꯇꯪ ꯄꯤꯕꯤꯔꯝꯃꯣꯕ ꯉꯁꯥꯏꯒꯤ ꯑꯇꯣꯞꯄ ꯂꯥꯛꯀꯗꯧꯔꯤꯕ ꯐꯤꯂꯝꯁꯦ ꯄ꯭ꯔꯗꯛꯁꯟꯁꯤꯒꯤ ꯃꯈꯥꯗ꯫ 2014ꯗ ꯍꯧꯖꯤꯛꯀꯤ ꯏꯕꯥꯅꯤ ꯋꯥꯔꯤꯅ ꯃꯅꯤꯄꯨꯔꯒ ꯑꯁꯥꯝꯒ ꯇꯧꯕ ꯐꯤꯂꯝ ꯑꯃ ꯅꯝꯃꯦ ꯑꯩꯅ꯫ ꯁꯤ ꯐꯤꯂꯝꯁꯦ ꯑꯩꯈꯣꯏꯅ ꯒꯨꯋꯥꯍꯥꯇꯤꯗ ꯑꯩꯈꯣꯏ 1 ꯃꯟꯊꯃꯨꯛ ꯀꯦꯝꯞ ꯇꯧꯔ ꯅꯝꯖꯔꯛꯑꯦ꯫ ꯁꯤ ꯐꯤꯂꯝ ꯅꯝꯕꯁꯦ, ꯑꯥꯗ ꯐꯤꯂꯝ ꯇꯧꯕꯁꯤꯗ ꯑꯩꯈꯣꯏ ꯑꯁꯥꯃꯤꯁ ꯑꯥꯔꯇꯤꯁ ꯃꯌꯥꯝ ꯑꯃ, ꯑꯩꯈꯣꯏꯅ ꯃꯃꯤꯡ ꯑꯣꯏꯅ ꯄꯜꯂꯕꯗ ꯔꯤꯅꯣꯟ ꯑꯥꯔꯇꯤꯁ, ꯕ꯭ꯔꯖꯟ ꯕꯔꯥ ꯀꯥꯏꯅ ꯑꯩꯈꯣꯏ ꯃꯌꯥꯝ ꯑꯃ ꯋꯥꯔꯛ ꯇꯧꯃꯤꯟꯅꯔꯦ꯫ ꯃꯣꯏꯒ ꯁꯤꯒꯨꯝꯕ ꯐꯤꯜꯝ, ꯍꯥꯏꯔꯤꯕ ꯏꯕꯥꯅꯤ ꯋꯥꯔꯤꯁꯦ, ꯐꯤꯜꯝꯁꯦ ꯑꯥꯗ ꯑꯩꯈꯣꯏ ꯐꯤꯜꯝ ꯇꯧ ꯂꯣꯏꯔꯀꯥꯟꯗ ꯍꯧꯖꯤꯛ ꯍꯧꯖꯤꯛꯅ ꯑꯃꯨꯛ ꯑꯦꯗꯤꯇꯤꯡ, ꯄꯣꯁ ꯄ꯭ꯔꯗꯛꯁꯟ ꯁ꯭ꯇꯦꯖꯇ ꯂꯩꯔꯤ꯫ ꯑꯗꯨꯒ ꯁꯤ ꯍꯥꯟꯅ ꯑꯩ ꯐꯥꯔꯁ ꯑꯣꯏꯅ ꯅꯝꯖꯈꯤꯕ ꯐꯤꯆꯔ ꯐꯤꯜꯝꯗꯤ ꯁꯤꯅ ꯅꯝꯖꯕꯅꯦꯕ꯫ ꯑꯗꯨꯒ ꯔꯤꯂꯤꯁ ꯇꯧꯕꯁꯤꯅ ꯃꯩꯇꯥꯟ ꯑꯔꯥꯕꯅ ꯍꯥꯟꯕ꯫ ꯑꯗꯨꯒ ꯁꯤ ꯐꯤꯜꯝꯁꯤꯅ ꯍꯧꯖꯤꯛ ꯌꯥꯝ ꯀꯟꯅ ꯄꯣꯁ ꯄ꯭ꯔꯗꯛꯁꯟ ꯁ꯭ꯇꯦꯖꯇ ꯀꯟꯅ ꯁꯨꯕ ꯑꯃ ꯑꯣꯏꯔꯤ꯫ ꯑꯁꯥꯃꯤꯁ ꯑꯦꯛꯇꯔꯁꯤꯡꯒ ꯌꯥꯎꯔꯒꯀꯣ? ꯌꯥꯎꯔꯒ ꯑꯁꯥꯝ ꯂꯣꯏꯅ ꯀꯩꯅꯣ ꯑꯣꯏꯔꯦ, ꯍꯧꯖꯤꯛ ꯃꯜꯇꯤꯂꯤꯡꯒꯨꯋꯦꯜ ꯑꯣꯏꯅ ꯑꯣꯏꯗꯣꯏꯅꯦ꯫ ꯀꯩꯅꯣꯁꯨ ꯑꯣꯏꯔꯦ, ꯑꯁꯥꯝꯒ ꯀꯩꯅꯣꯒ ꯃꯅꯤꯄꯨꯔꯁꯨ ꯂꯩꯔꯦꯅ꯫ ꯏꯪꯂꯤꯁꯇꯁꯨ ꯃꯌꯥꯝ ꯑꯃ ꯚꯔꯖꯟ ꯊꯣꯛꯁꯦ ꯀꯥꯏꯅ ꯍꯥꯏꯐꯦꯠ ꯍꯥꯏꯐꯦꯠ ꯑꯩꯈꯣꯏꯅ ꯀꯩꯅꯣ ꯂꯩꯌꯦ, ꯑꯗꯨꯅ ꯃꯜꯇꯤꯂꯤꯡꯒꯨꯋꯦꯜꯗꯤ ꯑꯣꯏꯗꯣꯏ ꯃꯥꯜꯂꯦ꯫ ꯑꯗꯨꯒꯨꯝꯕ ꯇꯥꯔꯁꯨ ꯕꯥꯏꯗꯤ ꯑꯗꯨꯝ ꯑꯣꯏꯔꯦ꯫ ꯍꯥꯏꯗꯤ ꯏꯕꯥꯅꯤ ꯋꯥꯔꯤ ꯑꯃ ꯂꯩꯔꯦ, ꯃꯩꯇꯥꯟ ꯑꯔꯥꯕ, ꯑꯗꯨ ꯁꯤ ꯅꯠꯇꯕ ꯑꯇꯣꯞꯄꯗꯤ ꯈꯔ ꯂꯩꯔꯦ, ꯀꯃꯥꯏꯅ ꯇꯧꯔꯤ? ꯍꯧꯖꯤꯛꯀꯤ ꯏꯕꯥꯅꯤ ꯋꯥꯔꯤꯁꯤ ꯑꯃ ꯂꯩꯔꯦ, ꯑꯗꯨꯒ ꯃꯩꯇꯥꯟ ꯑꯔꯥꯕ ꯍꯥꯏꯔꯤꯕ ꯄ꯭ꯔꯣꯖꯦꯛ ꯑꯅꯤꯁꯤ ꯑꯃ ꯂꯩꯔꯦ꯫ ꯑꯗꯨꯒ ꯑꯩꯈꯣꯏꯒꯤ ꯄ꯭ꯔꯗꯛꯁꯟ ꯍꯥꯎꯁꯀꯤ ꯑꯣꯏꯅ ꯑꯩꯒꯤ ꯗꯤꯔꯦꯛꯁꯟ ꯅꯠꯇꯕꯗ ꯍꯧꯖꯤꯛꯀꯤ ꯑꯩꯈꯣꯏ ꯃꯥꯃꯣ ꯁꯨꯕꯥꯁ ꯏꯒꯤ ꯋꯥꯡꯃꯗꯁꯨ ꯂꯩꯔꯤ, ꯑꯟꯇꯤ ꯊꯥꯅꯤ ꯂꯩꯃꯅ NSD pass out ꯃꯁꯥꯃꯛꯅ ꯗꯤꯔꯦꯛꯁꯟ ꯄꯤꯕ ꯀꯩꯅꯣ, ꯔꯤꯁꯣ ꯑꯃꯁꯨꯡ ꯅꯣꯡꯃꯩ ꯂꯩꯔꯤ꯫ ꯁꯤꯒꯨꯝꯕ ꯐꯤꯜꯝ ꯃꯥꯏ ꯑꯗꯨꯒꯨꯝꯕ ꯈꯔ ꯑꯩꯈꯣꯏ ꯄ꯭ꯔꯗꯛꯁꯟ ꯍꯥꯎꯁꯀꯤ ꯑꯣꯏꯅ ꯂꯩꯔꯤ꯫ ꯑꯩꯒꯤ ꯗꯤꯔꯦꯛꯁꯟꯗꯤ ꯃꯩꯇꯥꯟ ꯑꯔꯥꯕꯁꯤꯒ ꯏꯕꯥꯅꯤ ꯋꯥꯔꯤꯁꯤꯒ꯫ ꯇꯥꯏꯇꯜꯁꯤꯡꯁꯦ ꯇꯥꯕꯗꯁꯨ ꯌꯥꯝ ꯏꯟꯇꯔꯦꯁꯇꯤꯡ ꯑꯣꯏꯔꯝꯗꯧ ꯃꯥꯜꯂꯤ꯫ ꯔꯤꯛꯁꯣ ꯑꯃꯁꯨꯡ ꯀꯩ ꯍꯧꯖꯤꯛ? ꯔꯤꯛꯁꯣ ꯑꯃꯁꯨꯡ ꯅꯣꯡꯃꯩ꯫ ꯔꯤꯛꯁꯣ ꯑꯃꯁꯨꯡ ꯅꯣꯡꯃꯩ꯫ ꯃꯥꯒꯤ ꯀꯩꯅꯣꯁꯦ, ꯑꯟꯇꯤꯒꯤꯁꯦ ꯌꯥꯝ ꯐꯖꯩ, ꯃꯥꯒꯤ ꯋꯥꯔꯤꯁꯦ꯫ ꯃꯥꯏꯁꯦ ꯃꯁꯥꯅ ꯏꯖꯕ ꯋꯥꯔꯤꯅꯦ, ꯑꯗꯨꯒ ꯃꯥꯒꯤ ꯁ꯭ꯇꯣꯔꯤꯁꯦ ꯃꯥꯅ ꯂꯥꯏꯔꯤꯛ ꯑꯣꯏꯅ ꯐꯣꯡꯗꯣꯛꯈ꯭ꯔꯦꯕ꯫ ꯂꯥꯏꯔꯤꯛ ꯏꯠꯁꯦꯜꯐꯁꯦ ꯃꯥ ꯑꯦꯋꯥꯔꯗ ꯐꯪꯈ꯭ꯔꯦꯕ ꯂꯥꯏꯔꯤꯛꯁꯤꯗ꯫ ꯑꯗꯨꯅ ꯑꯩꯈꯣꯏ ꯕꯕꯥ ꯍꯣꯏ ꯃꯌꯥꯝꯅ, "ꯑꯟꯇꯤ, ꯀꯩꯅꯣ, ꯅꯪꯒꯤ ꯐꯤꯜꯝ ꯁꯨꯃꯥꯏꯅ ꯑꯃ ꯅꯝꯁꯤ ꯈꯣꯠꯁꯤ" ꯍꯥꯏꯔꯒ ꯐꯨꯜ ꯑꯣꯟ ꯑꯩꯈꯣꯏ ꯀ꯭ꯔꯣꯃꯥꯅ ꯅꯝꯃꯦ, ꯀꯩꯅꯣ ꯇꯧꯔꯒ ꯒ꯭ꯔꯤꯟ ꯁ꯭ꯀ꯭ꯔꯤꯟ ꯈꯜꯂꯒ ꯔꯤꯍꯔꯁꯦꯜ ꯇꯧꯔꯦ ꯈꯦꯡꯖꯣꯡꯅꯥꯎꯗ꯫ ꯑꯗꯨ ꯑꯅꯧꯕ ꯑꯦꯛꯁꯄꯤꯔꯤꯌꯦꯟꯁ ꯑꯃ ꯃꯥꯏ ꯐꯤꯜꯝꯗꯨꯁꯨ꯫ ꯑꯩ ꯑꯣꯏꯅ ꯇꯁꯦꯡꯅ ꯅꯥꯀꯟꯗ ꯂꯦꯞꯄ ꯌꯦꯡꯕꯗ ꯑꯩ ꯑꯣꯏꯅ ꯀꯩꯅꯣ, ꯑꯩꯈꯣꯏꯁꯨ ꯑꯗꯨꯝ ꯁꯤꯟꯕ ꯌꯥꯎꯔꯅꯤꯀꯣ, ꯑꯗꯨ ꯇꯥꯔꯁꯨ ꯌꯦꯡꯕꯗ ꯅꯨꯡꯉꯥꯏꯕ ꯍꯥꯏꯇꯥꯔꯦ, ꯃꯣꯏ ꯃꯌꯥꯝꯅ ꯀꯩꯅꯣ ꯂꯥꯡꯕ ꯈꯣꯠꯄ ꯇꯧꯕꯗꯣ꯫ ꯌꯥꯝꯅ ꯀꯩꯅꯣ ꯑꯣꯏꯕ ꯐꯤꯜꯝ ꯑꯃ ꯑꯣꯏꯅꯤꯅ ꯊꯥꯖꯩ ꯑꯩꯈꯣꯏ ꯁꯥꯏꯠꯇꯒꯤꯁꯨ꯫ ꯁꯣꯏꯗꯅ ꯑꯣꯏꯅꯤ꯫ ꯑꯦꯋꯥꯔꯗ ꯋꯤꯅꯤꯡ ꯗꯥꯏꯔꯦꯛꯇꯔ ꯑꯃꯈꯛꯅ ꯑꯦꯋꯥꯔꯗ ꯋꯤꯅꯤꯡ ꯁ꯭ꯇꯣꯔꯤ ꯑꯃꯕꯨ ꯑꯗꯨꯝ ꯄꯨꯊꯣꯔꯛꯄ ꯑꯗꯨꯃꯥꯏꯅ ꯂꯣꯏꯅ ꯑꯣꯏꯔꯛꯀꯅꯤꯅ ꯈꯜꯂꯤ꯫ ꯁ꯭ꯄꯦꯁ ꯌꯥꯝ ꯆꯥꯎꯅ ꯁꯦꯝꯕ ꯁꯤꯅ꯫ ꯑꯇꯩ ꯑꯌꯥꯝꯕꯅ ꯑꯩꯈꯣꯏ ꯃꯅꯤꯄꯨꯔꯗ ꯁꯦꯝꯕꯁꯦ ꯑꯌꯥꯝꯕꯅ ꯁ꯭ꯇꯨꯗꯤꯑꯣꯁꯦ ꯌꯥꯝ ꯄꯤꯛ ꯄꯤꯛꯅ ꯎꯕ꯫ ꯑꯩꯈꯣꯏ ꯕꯥꯅ ꯀꯥꯟꯅꯗꯦꯅ ꯁꯥꯡꯅ ꯁꯦꯝꯗꯣꯛꯑꯦ꯫ ꯑꯗꯨꯒ ꯁꯤꯗ ꯂꯣꯏꯅ ꯏꯁꯩ, ꯑꯩꯈꯣꯏ ꯏꯁꯩꯁꯨ ꯁꯦꯝꯃꯦ ꯑꯩꯈꯣꯏ ꯁ꯭ꯇꯨꯗꯤꯑꯣꯁꯦ꯫ ꯃ꯭ꯌꯨꯖꯤꯛ ꯃꯌꯥꯝ ꯑꯃ, ꯑꯩꯈꯣꯏ ꯑꯩꯒꯤ ꯐꯤꯜꯝꯒꯤ ꯑꯦꯕ꯭ꯔꯤ ꯃ꯭ꯌꯨꯖꯤꯛꯁꯦ, ꯃꯩꯇꯥꯟ ꯑꯔꯥꯕꯒꯤ ꯑꯣꯏꯅ ꯑꯦꯕ꯭ꯔꯤ ꯃ꯭ꯌꯨꯖꯤꯛꯁꯦ ꯑꯩꯈꯣꯏ ꯁꯤꯗ ꯂꯣꯏꯅꯃꯛ ꯁꯦꯝꯃꯦ꯫ ꯑꯗꯨꯅ ꯁꯤꯗ ꯂꯣꯏꯅ ꯃꯣꯏ ꯄꯨꯡ ꯊꯤꯟꯕ ꯈꯣꯠꯄ ꯂꯣꯏꯅꯃꯛ ꯌꯩꯕ ꯌꯥꯅꯕ ꯑꯩꯈꯣꯏ ꯕꯥꯅ ꯂꯣꯏꯅꯃꯛ ꯁꯤ ꯁꯦꯝꯃꯦ꯫ ꯄ꯭ꯔꯗꯛꯁꯟ ꯍꯥꯎꯁ ꯏꯁꯥꯒꯤ ꯐꯦꯃꯤꯂꯤꯁꯤꯡꯅ ꯑꯗꯨꯛꯀꯤ ꯃꯇꯤꯛ ꯁꯞꯄꯣꯔꯠ ꯇꯧꯔꯒ, ꯍꯥꯏꯗꯤ ꯑꯩꯈꯣꯏ ꯃꯌꯥꯝꯅꯁꯨ ꯎꯕꯤꯕ ꯐꯪꯕꯤꯔꯝꯃꯅꯤꯅ ꯈꯜꯂꯤ꯫ ꯐꯦꯃꯤꯂꯤꯅ ꯑꯗꯨꯛꯀꯤ ꯃꯇꯤꯛ ꯁꯞꯄꯣꯔꯠ ꯇꯧꯔꯒ ꯍꯧꯖꯤꯛ ꯂꯩꯔꯤꯕ ꯄ꯭ꯔꯗꯛꯁꯟ ꯍꯥꯎꯁ ꯑꯁꯤꯅ ꯄꯨꯊꯣꯔꯛꯀꯗꯧꯔꯤꯕ ꯐꯤꯂꯝ ꯃꯌꯥꯝꯁꯦ ꯌꯥꯝꯅ ꯌꯨꯅꯤꯛ ꯑꯣꯏꯕ ꯐꯤꯂꯝ ꯉꯥꯛꯇ ꯑꯣꯏꯅ ꯇꯥꯏ꯫ ꯃꯌꯥꯝꯅꯁꯨ ꯁꯨꯡꯁꯣꯏ ꯁꯣꯏꯗꯅ ꯁꯞꯄꯣꯔꯠ ꯇꯧꯕꯤꯌꯨ꯫ 6 ꯖꯅꯋꯥꯔꯤ꯫ 6 ꯖꯅꯋꯥꯔꯤ꯫ 6 ꯖꯅꯋꯥꯔꯤ꯫ MSFTSꯇ ꯃꯌꯥꯝ ꯁꯣꯏꯗꯅ ꯂꯥꯛꯄꯤꯌꯨ꯫ ꯏꯁꯥ ꯏꯁꯥꯅ ꯃꯌꯥꯝꯕꯁꯤꯡꯅ ꯁꯤꯜꯒ ꯐꯨꯗꯅ ꯑꯍꯤꯡ ꯇꯨꯝꯗꯅ ꯇꯤꯀꯦꯠ ꯅꯝꯃꯤꯕꯅꯤ ꯃꯌꯥꯝ꯫ ꯁꯨꯡꯁꯣꯏ ꯁꯣꯏꯗꯅ ꯌꯦꯡꯕ ꯂꯥꯛꯄꯤꯌꯨ꯫ ꯑꯩꯈꯣꯏꯁꯨ ꯑꯗꯨꯝ ꯆꯠꯆꯒꯅꯤ꯫ ꯃꯌꯥꯝ ꯄꯨꯟꯅ ꯂꯥꯛꯄꯤꯔꯣ, ꯄꯨꯟꯅ ꯊꯦꯡꯃꯤꯟꯅꯔꯁꯦ ꯍꯥꯏꯇꯥꯔꯦꯀꯣ, ꯑꯥꯗꯀꯣ ꯄꯨꯂꯞ ꯑꯣꯏꯅꯀꯣ꯫ ꯍꯣꯏ, ꯑꯗꯣ ꯃꯌꯥꯝꯗ ꯈꯤꯇꯪ ꯄ꯭ꯔꯣꯃꯣꯁꯅꯦꯜ ꯑꯣꯏꯇꯥꯔꯦ, ꯄ꯭ꯔꯣꯃꯣꯁꯅꯦꯜ ꯑꯣꯏꯅ ꯀ꯭ꯂꯤꯞ ꯃꯆꯥ ꯑꯃꯇꯪ ꯁꯣꯝꯗꯒꯤ ꯂꯨꯀꯥꯅꯟꯗꯒꯤ ꯑꯦꯄꯤꯜ ꯑꯃꯇꯪ ꯇꯧꯕꯤꯌꯨ꯫ ꯐꯤꯂꯝꯁꯦ ꯑꯗꯨꯛꯀꯤ ꯃꯇꯤꯛ ꯑꯩꯈꯣꯏ ꯍꯥꯔꯗ ꯋꯥꯔꯛ ꯇꯧꯔꯒ ꯅꯝꯖꯈꯤꯕ ꯐꯤꯂꯝ ꯑꯃꯈꯛꯅꯤ꯫ ꯃꯌꯥꯝꯅꯁꯨ ꯍꯌꯦꯡ ꯌꯦꯡꯕꯤꯌꯨ, ꯑꯁꯣꯏ ꯑꯉꯥꯝ ꯌꯥꯎ ꯇꯥꯔꯁꯨ ꯑꯩꯈꯣꯏꯗ ꯍꯌꯦꯡ ꯆꯨꯝꯊꯣꯛꯂꯕ ꯃꯇꯨꯡꯗ ꯍꯥꯏꯕꯤ, ꯃꯇꯨꯡꯗ ꯇꯥꯕꯗ ꯑꯗꯨꯗꯒꯤ ꯑꯩꯈꯣꯏ ꯇꯝꯖꯍꯧꯔꯒ ꯍꯦꯟꯅ ꯍꯣꯠꯅꯖꯔꯛꯀꯦ꯫ ꯐꯤꯂꯝ ꯑꯁꯤ ꯌꯥꯝꯅ ꯀꯩꯅꯣ ꯃꯍꯥꯎ ꯑꯃ ꯄꯤꯒꯅꯤ, ꯑꯇꯣꯞ ꯑꯇꯣꯞꯄ ꯃꯍꯥꯎ ꯑꯃ ꯄꯤꯒꯅꯦꯅ ꯊꯥꯖꯩ ꯑꯩꯈꯣꯏ ꯁꯥꯏꯠꯇꯒꯤ ꯑꯣꯏꯅ꯫ ꯃꯌꯥꯝꯅ ꯌꯦꯡꯕꯤꯌꯨ, ꯅꯨꯡꯉꯥꯏꯇꯕ ꯌꯥꯎ ꯇꯥꯔꯁꯨ ꯑꯗꯨꯝ ꯍꯥꯏꯕꯤꯌꯨ, ꯑꯩ ꯅꯪ ꯁꯨꯃꯥꯏꯅ ꯁꯦꯝꯗꯣꯛꯑꯣ ꯈꯣꯠꯂꯣ, ꯗꯥ ꯗꯦꯅꯤꯜꯁꯨ ꯂꯥꯛꯇꯣꯏꯅꯦ꯫ ꯄꯨꯟꯅ ꯁꯨꯡꯁꯣꯏ ꯁꯣꯏꯗꯅ ꯂꯥꯛꯀꯅꯤ꯫ ꯑꯗꯨꯅ the teaser and trailer is already out on YouTube. If you have not seen it, then you can still check on the YouTube and see the teaser trailer of Maitan Araba. This is the Candid Talk session with the marvelous Mr. Lukanand Khetrimayum. So this is Tenzing and with cameraman Vikram. Thank you for watching the Candid Talk. See you next time. ꯐꯤꯂꯝꯒꯤ ꯇꯥꯏꯕꯪꯗ ꯏꯔꯝꯗꯝ ꯑꯁꯤ ꯍꯦꯟꯅ ꯍꯦꯟꯅ ꯈꯨꯃꯥꯡ ꯆꯥꯎꯁꯤꯜꯂꯛꯈꯤꯅꯤ ꯍꯥꯏꯕꯒꯤ ꯈꯨꯗꯝ ꯑꯃꯅꯤ ꯍꯥꯏꯕꯗ ꯊꯣꯏꯅ ꯍꯥꯏꯃꯟꯕ ꯊꯣꯛꯂꯔꯣꯏꯗꯕ ꯈꯣꯡꯊꯥꯡꯅꯤ ꯂꯨꯀꯥꯅꯟꯒꯤ ꯈꯣꯡꯊꯥꯡ꯫ ꯁꯣꯏꯗꯅ ꯃꯥꯏ ꯄꯥꯛꯄ ꯑꯣꯏꯕꯤꯌꯨ꯫ Folks, that's all we have for you in this episode. We will be back with more Mapao at the next episode. Till then, keep watching Impact TV, and yes, please do subscribe our channel on YouTube, press like and leave your comments.